ꯃꯌꯥꯝꯕꯨ ꯏꯀꯣꯛ ꯅꯣꯟꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯣꯔ ꯁ꯭ꯇꯣꯔꯤ ꯑꯁꯤꯒꯤ ꯃꯃꯤꯡ ꯏꯃꯥ ꯇꯔꯦꯠꯀꯤ ꯁꯥꯟꯅꯕꯨꯡ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯤ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯏꯃꯥ ꯇꯔꯦꯠꯀꯤ ꯁꯥꯟꯅꯕꯨꯡ ꯈꯨꯜ ꯑꯗꯨꯒꯤ ꯂꯝꯄꯥꯛ ꯃꯆꯥꯗꯨ ꯂꯧꯕꯨꯛ ꯑꯃꯒꯤ ꯃꯇꯥꯏꯗ ꯂꯩꯕꯅꯤ ꯂꯝꯄꯥꯛ ꯑꯗꯨꯒꯤ ꯑꯀꯣꯏꯕꯗ ꯁꯟꯅꯩꯕꯤ ꯋꯥ ꯃꯔꯥꯡ ꯀꯥꯏꯅ ꯍꯧꯏ ꯂꯝꯄꯥꯛꯅꯤ ꯍꯥꯏꯖꯕꯒꯤ ꯋꯥꯅꯤ ꯑꯉꯥꯡ ꯀꯅꯥꯁꯨ ꯁꯥꯟꯅꯗꯦ ꯃꯔꯝ ꯑꯁꯤꯅ ꯂꯝꯄꯥꯛ ꯑꯗꯨ ꯅꯥꯄꯤ ꯌꯥꯝꯅ ꯁꯣꯡꯖꯤꯜꯂꯤ ꯃꯔꯛ ꯃꯔꯛꯇ ꯂꯩꯀꯥꯏ ꯑꯗꯨꯒꯤ ꯁꯟ ꯍꯦꯛ ꯄꯨꯟꯁꯤꯟꯕꯅ ꯅꯥꯄꯤꯁꯤꯡꯅ ꯌꯥꯝꯅ ꯁꯣꯡꯖꯤꯟꯕꯗꯤ ꯑꯣꯏꯗ꯭ꯔꯤ ꯑꯗꯨꯒ ꯑꯃꯔꯣꯝꯗ ꯂꯧꯕꯨꯛ ꯂꯝꯍꯥꯡ ꯃꯔꯨꯝ ꯃꯌꯥ ꯑꯣꯏꯅ ꯇꯧꯕꯅꯤꯅ ꯂꯩꯀꯥꯏꯒꯤ ꯅꯨꯄꯥꯁꯤꯡꯅ ꯖ꯭ꯋꯥꯔ ꯅꯨꯡꯇꯤꯒꯤ ꯁꯥꯟꯅꯕ ꯃꯐꯝꯁꯨ ꯑꯣꯏꯔꯦ ꯑꯗꯨꯕꯨ ꯅꯨꯄꯤ ꯑꯉꯥꯡꯁꯤꯡꯗꯤ ꯃꯐꯝ ꯑꯗꯨꯗ ꯍꯦꯂꯣꯏꯁꯤꯡꯒꯤ ꯁꯥꯟꯅꯐꯝꯅꯤ ꯍꯥꯏꯗꯨꯅ ꯌꯥꯝꯅ ꯀꯤꯅꯕ ꯃꯐꯝꯅꯤ ꯈꯨꯜ ꯑꯗꯨ ꯑꯃꯥꯏꯕ ꯁꯥꯕ ꯑꯃꯗꯤ ꯑꯃꯥꯏꯕꯗꯤ ꯅꯠꯇꯕ ꯋꯥꯗꯅ ꯁꯦꯟ ꯇꯥꯟꯕ ꯄꯥꯝꯕ ꯃꯤꯅ ꯃꯔꯥꯡ ꯀꯥꯏꯅ ꯂꯩ ꯃꯌꯥꯝꯁꯤꯡ ꯑꯗꯨꯒꯤ ꯃꯅꯨꯡꯗ ꯑꯃꯨꯁꯅꯥꯁꯨ ꯑꯃꯅꯤ ꯅꯣꯡꯃ ꯑꯃꯨꯁꯅꯥꯒꯤ ꯌꯨꯝꯊꯪꯅꯕ ꯂꯩꯀꯥꯏꯗ ꯑꯉꯥꯡ ꯑꯃ ꯄꯪꯀꯞꯇ ꯀꯞꯄꯤ ꯍꯥꯏꯗꯨꯅ ꯃꯥꯕꯨ ꯀꯧꯕ ꯂꯥꯛꯈꯤ ꯑꯃꯨꯁꯅꯥ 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 ꯂꯩꯇꯕ꯭ꯔꯣ ꯑꯦ ꯀꯅꯥꯅꯣꯅꯤ ꯑꯣꯖꯥ ꯃꯥꯏꯕ ꯑꯗꯨ ꯑꯗꯥ ꯑꯝꯇ ꯍꯥꯞꯇꯦ ꯗꯥꯏꯔꯦꯛ ꯍꯦꯛꯇ ꯀꯅꯥꯅꯣ ꯑꯃꯨꯁꯅꯥꯕꯨ ꯂꯩꯇꯕ꯭ꯔꯣ ꯀꯔꯤꯅꯣꯅꯤ ꯑꯩꯒꯤ ꯈꯣꯟꯖꯦꯜꯁꯤꯕꯨ ꯑꯃꯨꯁꯅꯥ ꯃꯥꯟꯗ꯭ꯔꯕ ꯖꯥꯠꯂꯅꯦ 이bungo ꯃꯁꯥꯗ ꯑꯃꯨꯛꯇ ꯍꯪꯉꯨꯍꯩ ꯑꯣ ꯀꯅꯥꯅꯣ ꯋꯥ ꯉꯥꯡꯉꯤꯁꯤꯕꯣ ꯃꯄꯥꯟꯗ ꯑꯃꯨꯛꯇ ꯊꯣꯛꯄꯤꯔꯛꯑꯣ ꯑꯃꯨꯁꯅꯥꯗ ꯑꯅꯥꯕ ꯑꯃ ꯌꯦꯡꯍꯟꯒꯦꯅ ꯂꯥꯛꯆꯕꯅꯤ ꯍꯥ ꯀꯔꯤ ꯑꯅꯥꯕ 이bungo ꯊꯣꯔꯛꯑꯒꯦꯍꯦ ꯑꯁꯨꯝꯅ ꯑꯃꯨꯁꯅꯥꯅ ꯄꯔꯞ ꯊꯣꯔꯛꯄꯗ ꯑꯃꯨꯁꯅꯥꯒꯤ ꯃꯥꯃ ꯑꯗꯨ ꯑꯣꯏꯔꯝꯈꯤ ꯃꯥꯃ ꯀꯔꯤꯅꯣ ꯅꯨꯡꯗꯥꯡꯁꯤꯗ ꯂꯥꯛꯄꯤꯔꯤꯁꯤꯕꯣ ꯀꯥꯈꯠꯄꯤꯔꯛꯑꯣ ꯌꯥꯔꯦ ꯑꯩꯅ ꯂꯥꯛꯏꯁꯦ इसु नुपादु लाई उबरा हाइबदुरो खंगी पकपता कपगा लेरे अमुक्ता यंगहनगे हाइदना नंग कौबा लाइसिनी ओजा देबा हाना यंगहन सिरा हाइदना चलुरबनी अदुबु मादी मीगी लाई खोइरंबा मा चटखि हाइदना लेरमद्रे अदुना कयासु हैतबा सेंदी चोपा नंगोंदु वोइना यंगबा तारेदना से अस मामगी वासिदी चाकपो खंगलाम लामिदा लाओ करी कइनो नंगना थोकपा अंगांगदो कपा अमुक्ता फालु लाओ अइगा पुन्ना चटखसि असुमना अमुसनागा मागी मामा अदुगा पुन्ना लाक्लै मदुदा अमुसनागी मामा अदुना वारी सरई हाय नंगबु माइबनिना सुम लैरिसिबु नति अहैबा माइबा अमदा तंबा याद्रो हा लेकाय असिगी हैरबा माइबा सिंगसे नखोइना चेंथालेने अस मामा अई हैते खंगदी करिगे अई कौबु लाइनो हाय अरुबा थबक ओइरबदी लाओइदबा खंगलबरा थबक तो मचा ओइबा अदुना नंग कौबा लाइबा सेन पितसु यानी हाइबदो खंगबदगी भाप तारबरा यारे मामा अइने सेसु लौजरोय अंगांगदुसुने फजने येंगे मामना ngangbado खरा लेपो अइ नाकोंगसि इ तारेबा हाइमा अदु ओइरगना मंत्रा म सोलगा इ दु खखलुदना हा अइंगोंदा बो हारिदुबु कइगिनो अस मनिंग ममांग थलगा ngangbो ओइने हेक तौरदना खोइदोदुम सौगलैदा हाय करिनो मुरुमुरुम सोलिबदुबो कैसुनतेदा मामा असुमना अमुसनागा मागी मामा अदुगना पुन्ना लाकपना हौजिक अमुसनागी मामा अदुगी युम यौरी मदुदा अमुसनाना कपलिबा अंगांग अदुगी मकोकता लैवा अमा सोलगा सु हाइना अहुमलक कामी मतम अदुदा अंगांग अदु खंप्रेक खंगी मसिदगी कप्पा अदु लेपख्रे मसिदगी अमुसनाना यारेनि कैसु तौररोय हाइबदगी अंगांग अदु ममाना पमलगा पुसनख्रे मसिदगी अमुसनाना मागी मामादा वनसिलागा मामा कैसु तौररोय अदुदी अइ मो हनख्रगे होय अइदी नंगसी हैरमोइद्रा न खलुबनी हा हैरमिन है से तखिना तौदबसे फत्ति हाइनै अदुना लुपा निसे पाइखो चलो इखोइगी ngasi nga thongi aduna mitopna kunya leibasei shopping lawi hallo asumna amusana ki mama aduna hairakpa aduda amusana su
ꯍꯣꯏ ꯍꯥꯏꯗꯨꯅ ꯆꯠꯅꯅꯕ ꯇꯧꯏ ꯑꯗꯨꯕꯨ ꯑꯃꯨꯁꯅꯥꯒꯤ ꯃꯅꯦꯅ ꯈꯥꯝꯗꯨꯅ ꯆꯥꯛ ꯆꯥꯈꯤ ꯑꯃꯨꯁꯅꯥꯒꯤ ꯃꯥꯃꯅ ꯁꯥꯎꯔꯤꯕ ꯑꯁꯤ ꯑꯇꯩꯒꯤ ꯅꯠꯇꯦ ꯑꯃꯨꯁꯅꯥꯁꯤ मागी ममा मपाना यामना वाना महै तमहनखी अदुगा महाना क्लास 12 थारमदाइदा नुपी चेंसिल्लकपदगी मई हौना साउनखिबनी वफम असि अमोसना सुखंगी अदुना मागी मामा अदु उदनब लोटपदा मागी थबक अमा ओइदिबनी मामा अदुना सु अमोसना बु हेक उबगा ngangadabagi thawram tawduna leiribani hauji amusana tu saksa toklага mayum lomda lakli mahanga lakpada numidangi pung tara helakli mahana chatkadoriba asisu labuk mataida leiba lampak adu lalaga chatkadoribani amusana mahana asum lakpada lampak adu ngasidi mi amatta leiramde mahau sadi nupa mayam ama salup jwar hek sanabani adubu ngasidi makhoi jwar sanaminaba nupa amagi luhongba thokpadagi ngasidi kana amta leiramdabani amusana tu mayum jawanaba gamgam asum lai tanza aduda lampak aduge manakta hauriba sanaibi warak aduda makhoi nupi mayamama koichen chenduna sanaba uki madu ubada amusana tu khakprek khangduna mayum jawnaba khodup thaduna chilakhi mahana mayum jawraga magi nupida kanda kauki maduda amusana gi nupina ho karino thonglen gi lan lakpasi mangaire amta ti ngaikho hamgi kaitorage hai nangi thonglen gi lan dagi henba heloi gi lani thong se prap hangune nangbo asumna koilau lauringai amusana gi nupi aduna thong adu hangdoraki masidagi amusana tu imungda phan chongsillaga thong adu gam launa lonsalli maduda amusana gi nupi sakhina kaidoragi mi makhoi ojabo nati anaba yembada natai charu dabagi mina tanara ibro ai kayo na haribodo ha natai cha daba wado nganganu ai sei lampak masagi heloido wongna gadaba samna da lilpani hai asu wana chele iba ibu seran turan oina uradana nang ho aidi krana khangnege ado ngai khune mai bene su hairaga heloi ubada chili haisibu nati karama makhalgi mai banu mayen gi mai bro ja sibo ai nui napa gi mai bani khanglabra ai kandabada asumna kanna lauramlaga tumba sankhi amosana gi nupi sakhisu matung inaduna tumba sankhi asumna matamadu haukhre matangi nongalei amosana tu thengna hogutlaga magi lai gi thoram tawribani haiduna matam thengla phawba lai khoiromli masidagi amuk thongal da thoklaga amaga amuk pun tawri asumna tawna matamadu haukibana numidang wairamgi matamda amusana gi manakta nupa ama hobi lai aduga sumang da leiriba amusana gi manakta parprap sangchillaga ojamaiba ekhoi bawga amukta salusi angang mamadu soron paron panglon da lolaga lehore ojana haifeta yingbiu hai kayam kuiragi ne kaidamai torkono oja ngasai nungdang wairam du lapak masada san loksin ba chalubadagi torpani o ai bab tare mado lampak masagi heloi du wongna ba soidan wairamgani fare ai pochai khara lokthoge ko asomna amusana imungdagi pochai khara lokthoklaga mabu kawba lakliba nupa aduga punna lakhi asomna lakpana makhoi ngauna faina nariba nupi adugi manak jorokli maduda amusana gi magi mama du sulerami amusana du magi mama du ubada ihai haineramdi amusana lakpa du da mayamna karinu tohisibo oja di budu kawruso na haraga amusana purga laisibo asumna mayam du murum sonai amusana su taribani adubu anaba adugi makhut paiduna anaba adugi mihun jengli masidagi mahakna anaba si heloi gugnare aduna lai ama khoiramgi tairen mana amaga ising asengba kharaga piyu haiki maduda imungi misingna yamna tanna sin langduna pikhi masidagi amusana su pukning sangna lai khoiram lai aduga mana pariba tairen mana aduna ising aduda luplaga anaba nupi aduda phat kalli maduda nupi aduna kanna noklaga mai banena haisu haitaba mai banangna aingonda tawja saridubu karino nawa lawdi haina kanna noklai tawliba mataw aduda amusana du yamna kaikhi
ꯃꯅꯥꯛ ꯑꯗꯨꯋꯥꯏꯗ ꯂꯩꯔꯤꯕ ꯃꯤꯁꯤꯡ ꯑꯗꯨꯅꯁꯨ ꯅꯣꯛꯁꯤꯜꯂꯛꯈꯤ ꯑꯗꯨꯕꯨ ꯑꯃꯨꯁꯅꯥꯅ ꯃꯥꯅ ꯍꯩꯖꯕ ꯂꯩꯋꯥ ꯀꯌꯥ ꯁꯣꯟꯗꯨꯅ ꯅꯨꯄꯤ ꯑꯗꯨꯕꯨ ꯂꯥꯛꯁꯤꯟꯅꯕ ꯍꯣꯠꯅꯔꯤ ꯑꯗꯨꯕꯨ ꯎꯄꯥꯏ ꯂꯩꯈꯤꯗꯦ ꯃꯁꯤꯗꯒꯤ ꯃꯌꯥꯝ ꯃꯔꯛꯇꯒꯤ ꯑꯃꯅ ꯑꯃꯨꯁꯅꯥꯕꯨ ꯀꯧꯔꯨꯕ ꯅꯨꯄꯥ ꯑꯗꯨꯗ ꯀꯔꯤꯒꯤ ꯑꯃꯨꯁꯅꯥꯕꯨ ꯄꯨꯔꯛꯂꯤꯕꯅꯣ ꯈꯨꯜ ꯑꯁꯤꯒꯤ ꯑꯃꯥꯏꯕ ꯐꯥꯎꯕ ꯗꯦꯕ ꯑꯣꯏꯅ ꯄꯨꯔꯛꯎ ꯌꯥꯗ꯭ꯔꯥ ꯍꯥꯏꯅ ꯉꯥꯡꯂꯝꯃꯤ ꯃꯗꯨꯗ ꯑꯃꯨꯁꯅꯥ ꯀꯧꯔꯨꯕ ꯅꯨꯄꯥ ꯑꯗꯨꯅ ꯑꯣꯖꯥ ꯗꯦꯕꯗꯤ ꯃꯤꯒꯤ ꯂꯥꯏ ꯈꯣꯏꯔꯝꯕ ꯑꯃ ꯆꯠꯈꯤꯕꯗꯒꯤ ꯍꯜꯂꯛꯍꯧꯗ꯭ꯔꯤ ꯍꯣꯔꯦꯟ ꯉꯥꯏꯍꯥꯛ ꯂꯩꯔꯒ ꯊꯥꯔꯛꯀꯦ ꯍꯥꯏꯍꯧꯏ ꯍꯥꯏꯅ ꯈꯨꯝꯂꯛꯈꯤ ꯃꯁꯤꯗꯒꯤ ꯃꯌꯥꯝꯅ ꯑꯃꯨꯁꯅꯥꯗ ꯑꯃꯨꯁꯅꯥ ꯌꯥꯔꯦ ꯁꯤꯗ ꯃꯌꯥꯝ ꯐꯝꯃꯤꯁꯤꯗ ꯐꯝꯁꯤ ꯂꯥꯎ ꯑꯅꯥꯕꯗꯨꯗꯅꯦ ꯑꯋꯥꯕ ꯄꯤꯔꯅꯨ ꯍꯣꯔꯦꯟ ꯑꯣꯖꯥ ꯗꯦꯕ ꯂꯥꯛꯂꯒ ꯌꯦꯡꯍꯜꯂꯁꯤ ꯑꯁꯨꯝꯅ ꯍꯥꯏꯔꯛꯄꯗ ꯑꯃꯨꯁꯅꯥꯒꯤ ꯃꯥꯃ ꯑꯗꯨꯅ ꯑꯃꯨꯁꯅꯥꯗ ꯅꯍꯩꯗꯤ ꯍꯩꯇꯅ ꯀꯔꯤꯒꯤ ꯑꯃꯥꯏꯕ ꯑꯣꯏꯅꯤꯡꯂꯤꯕꯅꯣ ꯆꯠꯈ꯭ꯔꯣ ꯆꯠꯂꯨ ꯍꯥꯏꯗꯨꯅ ꯑꯃꯨꯁꯅꯥꯕꯨ ꯇꯥꯜꯂꯛꯈꯤ ꯑꯃꯨꯁꯅꯥꯗꯨ ꯌꯥꯝꯅ ꯏꯀꯥꯏꯈꯤ ꯑꯁꯨꯝꯅ इकाई थोरकपदा अमायब देबगा युमगी थोंगिन पांदा थेंगनरी मदुदा देबना ए नंगदी सिदा कदरमलिबा हायना हंगी मदुदा मुसनाना अनाबा हंगबा लाअंबनी चटलगे हायरगा चटखी मदुदा देबना सेंदी पामी नाखैदि हाइते कई कारणबा हायदुना ngang इमुंगदा संखी अमुसनादु इकाई अदुम थोरकले युमदुदा लैहौबसिंग अदुदी माइबा देबना इमुंगदा चंगखिबा अदुदा हराव नुगाइनरी सोमदा मुसनादु इकाई असुम लापना लंपाक ngasa अदु यरोकले महागा लापदा मी मयाम अमसु ज्वार सानदुना लेरमी मदुदा महाकसु संगसिनदुना येंगदुना लेथोई मतमदे असुम हौजिनखिबना नुमिदांगी पुंग 10 तारकले सोमदा अमुसनागी मामादुना माबु कोइथि थीरी असुमना असुम थीरकपदा कोनाथंगदा अमुसनागा ज्वार सानफम अदुदा थेंगनखि मसिदगे अमुसनागी मामा अदुना अमुसनाबु पुदुना युमलोमदा लाक्ले मतम अदुदा अमुसनागी मामा अदुना तपना हाइरई नुपा मचा नंगबु तसेंगना ngसाइगिदु करिमता हैतबरने मामा मदुगी वादु तुअसिदा हाय असेंबदु हायुने नंगना माइबगे सिनफमसी तसेंगना पामलगदी चाइरेल खोंगदा अइगी ताव अमा लै मंगोंदा तंबा यागनिको अदो सेंगदी हायु ngसाइगिदु नंग तसेंगना हैतबरा नंगना लाइ सोलिनेना तौरिदु मदुबु चुम्ब्रो मामा अइना तौरिदुदी अचुम्बा ngaktani चुम्बदुना नत्रो अतै अदुम फरिदो अतै फरखिसिंदुदी कैमता खनदी फतबा सिंदु खल्लगा हाइनै मी हाइसे जाजानिको चुमी नंग हाइबा अदो नंगी लेवा मंत्र सिदी कनादगी तमिबा हा अखोई पाबगी ममानबा नोरेंदगी तमहोबनी अमा अनि खक्तनीदा अइना बोइदै सलौरगा चिंफा पुरगा मी लायेंबनी ओ अतैदी पंहाइदा हाइजिनबनेबा हा होई मामा अदुनदी ओइबा यारोय अदुना अइना हाइबा इताव माइबा अदुदा तम्मो मादी यामना फबनी मासु डॉक्टर तंबा थादोकलगा माइबा तमख्रिबनीने असुमना अमुसनागा मागी मामा अदुगा वारी सना लापना अमुसनागी युम यौरी मदुदा अमुसनागी मामा अदुना हारिबा माइबा तंबा चटपगी वाफम अदु महाक्सु याखी असुमना निमित खरनि लैरगा अमुसनादु माइबा तमनबगिदमक चारेल खोंगदा मागी मामागा पुन्ना लाखी असुमना लापना मखोय अनि अमुसनागी मामना हाइबा मागी ममानबादुगी मयुम यौरी मसिदगे मखोयना माइबा अदुगा उनदुना हराव वारी सानरी माइबा अदुना अमुसनागी मामा अदु उबदा यामना हरावकी असुमना वारी सानरकपदा माइबा अदुना इताव महालने लेवा तमनिंगे हाइसिबो होय माने इताव मासे खितंगदी हाइबनी यामनगादी हाइबदी नति अदुना मपुंग फाना हाइजनबा इतावगे नाक्ता पुरकलिबा सिनी होय इताव हाइहल्लगा लोरेदना असुमना हाइरगा अमुसनागी मामा अदुगी ममानबा सबितोना अमुसनादा वनसिलगा इबुंगो नंगना हेलुइ चंगबा मिसिंगदा सोनबा लैवादु अमुक्ता सोलु नंग ओजा तागेको असुमना हाइबदगी अमुसनाना लेवा अदु सोलई मदुदा अमाइबा सबितोना हेरा अदुदी एंटीबायोटिक निने मदुना कमाइना हेलुइ तांगदोरिबनु मदुगे लेवा अदुदी हेलुइदे खन्नबा हौबु वइना थोक्लनी असुमना हाइरकपदा अमुसनागी मामा अदुना कनाना खंबनो दैताव
ꯏꯇꯥꯎꯅ ꯈꯔ ꯐꯖꯅ ꯇꯥꯛꯄꯤꯔꯣ ꯍꯣꯏꯗ ꯏꯇꯥꯎ ꯑꯩꯅ ꯊꯣꯛꯄ ꯇꯧꯔꯒꯦ ꯑꯁꯨꯝꯅ ꯃꯈꯣꯏ ꯋꯥꯔꯤ ꯁꯥꯟꯅꯗꯨꯅ ꯅꯨꯃꯤꯠ ꯑꯗꯨꯃ ꯍꯧꯈ꯭ꯔꯦ ꯑꯃꯨꯁꯅꯥꯒꯤ ꯃꯥꯃꯗꯤ ꯑꯃꯨꯁꯅꯥꯕꯨ ꯊꯅꯝꯂꯒ ꯃꯌꯨꯝꯗ ꯍꯟꯈ꯭ꯔꯦ ꯃꯁꯤꯒꯤ ꯃꯇꯨꯡ ꯅꯨꯃꯤꯠ ꯀꯌꯥꯅꯤ ꯂꯦꯞꯇꯅ ꯑꯃꯥꯏꯕ ꯁꯕꯤꯇꯣꯅ ꯑꯃꯨꯁꯅꯥꯕꯨ ꯇꯥꯛꯄꯤ ꯇꯝꯕꯤꯕꯗꯒꯤ ꯍꯧꯖꯤꯛꯇꯤ ꯑꯃꯨꯁꯅꯥꯁꯨ ꯐꯖꯅ ꯍꯩꯔꯤ ꯃꯁꯤꯒꯤ ꯃꯇꯨꯡ ꯅꯣꯡꯃ ꯑꯃꯥꯏꯕ ꯁꯕꯤꯇꯣꯅ ꯑꯃꯨꯁꯅꯥꯗ ꯍꯥꯏꯔꯛꯏ ꯏꯕꯨꯡꯉꯣ ꯅꯪꯕꯨ ꯍꯧꯖꯤꯛ ꯀꯔꯤ ꯑꯍꯦꯟꯕ ꯂꯩꯋꯥ ꯍꯥꯏꯅꯤꯡꯂꯤꯕꯒꯤꯅꯦ ꯑꯣꯖꯥ ꯃꯌꯥꯝꯅ ꯕꯨꯠ ꯁꯥꯟꯅꯕ ꯍꯦꯂꯣꯏ ꯁꯥꯟꯅꯕ ꯍꯥꯏꯕꯁꯤꯕꯨ ꯀꯔꯤꯅꯣ ꯃꯁꯤꯕꯨ ꯇꯁꯦꯡꯅ ꯌꯥꯕꯖꯥꯠꯂꯣ ꯏꯕꯨꯡꯉꯣ ꯃꯗꯨꯒꯤ ꯋꯥꯍꯪꯗꯨ ꯑꯩꯉꯣꯟꯗ ꯃꯥꯏꯕ ꯇꯝꯕ ꯂꯥꯛꯄ ꯃꯤꯁꯤꯡꯅ ꯍꯦꯛ ꯍꯪꯕ ꯋꯥꯍꯪꯅꯤ ꯆꯨꯝꯃꯤ ꯂꯥꯏ ꯁꯥꯟꯅꯕ ꯍꯦꯂꯣꯏ ꯁꯥꯟꯅꯕ ꯍꯥꯏꯕꯁꯤ ꯇꯁꯦꯡꯅ ꯂꯩ ꯑꯗꯨꯕꯨ ꯃꯒꯨꯟ ꯌꯥꯎꯗꯕ ꯃꯤꯅ ꯁꯥꯟꯅꯔꯕꯗꯤ ꯂꯣꯏꯁꯤꯟꯕ ꯉꯝꯗꯅ ꯁꯤꯔꯤꯕꯅꯤ ꯑꯗꯨ ꯑꯣꯖꯥ ꯑꯩꯁꯨ ꯂꯩꯋꯥꯗꯣ ꯍꯩꯕꯗꯤ ꯌꯥꯔꯣꯏꯗ꯭ꯔꯣ ꯑꯩ ꯂꯩꯋꯥꯗꯣ ꯍꯩꯅꯤꯡꯉꯤ ꯌꯥꯏ ꯀꯩꯁꯨ ꯀꯥꯏꯗꯦ ꯇꯝꯃꯒ ꯂꯣꯏꯔꯦꯗꯅ ꯑꯁꯨꯝꯅ ꯍꯥꯏꯅꯗꯨꯅ ꯑꯃꯨꯁꯅꯥꯁꯨ ꯂꯥꯏ ꯁꯥꯟꯅꯕ ꯍꯦꯂꯣꯏ ꯁꯥꯟꯅꯕꯒꯤ ꯂꯩꯋꯥ ꯇꯝꯈꯤ ꯑꯁꯨꯝꯅ ꯆꯍꯤ ꯈꯔ ꯍꯧꯈ꯭ꯔꯦ ꯍꯧꯖꯤꯛꯇꯤ ꯑꯃꯨꯁꯅꯥꯁꯨ ꯃꯥꯏꯕ ꯇꯝꯕ ꯂꯣꯏꯔꯗꯨꯅ ꯃꯌꯨꯝꯗ ꯂꯩꯔꯤ ꯑꯗꯨꯕꯨ ꯑꯃꯨꯁꯅꯥꯒꯤ ꯂꯩꯀꯥꯏꯒꯤ ꯃꯤꯁꯤꯡꯅ ꯑꯃꯨꯁꯅꯥꯁꯤ ꯃꯥꯏꯕꯒꯤ ꯃꯍꯩ ꯅꯤꯡꯊꯤꯅ ꯍꯩꯔꯦ ꯍꯥꯏꯕꯁꯤ ꯀꯅꯥꯃꯠꯇꯅ ꯈꯪꯗ꯭ꯔꯤ ꯅꯣꯡꯃ ꯅꯨꯃꯤꯗꯥꯡ ꯑꯃ ꯑꯃꯨꯁꯅꯥꯅ ꯃꯈꯣꯏ ꯈꯨꯜꯒꯤ ꯍꯦꯂꯣꯏ ꯁꯥꯟꯅꯐꯝ ꯑꯣꯏꯔꯤꯕ ꯂꯝꯄꯥꯛ ꯃꯆꯥ ꯑꯗꯨꯗ ꯂꯥꯛꯈꯤ ꯃꯍꯥꯛꯅ ꯂꯥꯛꯄꯗ ꯃꯤꯑꯣꯏ ꯀꯌꯥ ꯃꯍꯧꯁꯥꯒꯨꯝ ꯖ꯭ꯋꯥꯔ ꯁꯥꯟꯅꯗꯨꯅ ꯂꯩꯔꯝꯃꯤ ꯑꯃꯨꯁꯅꯥꯁꯨ ꯆꯪꯁꯤꯟꯗꯨꯅ ꯌꯦꯡꯂꯤ ꯑꯁꯨꯝꯅ ꯃꯇꯝ ꯑꯁꯨꯝ ꯍꯧꯖꯤꯟꯈꯤꯕꯅ ꯅꯨꯃꯤꯗꯥꯡꯒꯤ ꯄꯨꯡ 11 ꯍꯦꯟꯖꯜꯂꯛꯂꯤ ꯑꯃꯨꯁꯅꯥꯅ ꯂꯥꯛꯂꯤꯕ ꯑꯁꯤ ꯊꯕꯛ ꯑꯃꯒꯤ ꯂꯥꯛꯂꯤꯕꯅꯤ ꯊꯕꯛ ꯑꯁꯤꯁꯨ ꯄꯨꯡ 12 ꯐꯥꯎꯕꯒꯤ ꯃꯅꯨꯡꯗ ꯇꯧꯍꯧꯒꯗꯕ ꯊꯕꯛꯅꯤ ꯑꯗꯨꯕꯨ ꯂꯝꯄꯥꯛ ꯑꯗꯨꯒꯤ ꯃꯇꯥꯏꯗ ꯃꯤꯁꯤꯡꯅ ꯉꯔꯪ ꯂꯥꯡꯗꯨꯅ ꯂꯩꯔꯕꯅꯤꯅ ꯃꯍꯥꯛꯅ ꯊꯕꯛ ꯑꯗꯨ ꯇꯧꯕ ꯌꯥꯔꯣꯏꯗꯧꯔꯤꯕꯅꯤ ꯃꯁꯤꯗꯒꯤ ꯑꯃꯨꯁꯅꯥꯅ ꯊꯧꯔꯥꯡ ꯑꯃ ꯇꯧꯔꯛꯈꯤ ꯃꯇꯝ ꯑꯗꯨꯗ ꯁꯥꯟꯅꯩꯕꯤ ꯋꯥꯔꯛ ꯑꯗꯨꯗ ꯁꯣꯔꯣꯠ ꯄ꯭ꯔꯦꯛ ꯅꯤꯈꯥꯏꯔꯒ ꯀꯅꯥꯒꯨꯝꯕ ꯑꯃ ꯆꯦꯟꯕꯒꯤ ꯃꯈꯣꯜ ꯇꯥꯔꯛꯂꯤ ꯂꯩꯔꯤꯕ ꯃꯌꯥꯝ ꯑꯗꯨ ꯀꯣꯏꯌꯦꯡ ꯌꯦꯡꯅꯩ ꯑꯗꯨꯕꯨ ꯃꯈꯣꯏ ꯃꯈꯥ ꯇꯥꯅ ꯑꯗꯨꯃꯛ ꯖ꯭ꯋꯥꯔ ꯁꯥꯟꯅꯈꯤ ꯃꯁꯤꯗꯒꯤ ꯑꯃꯨꯛ ꯈꯪꯍꯧꯗꯅ ꯁꯥꯟꯅꯩꯕꯤ ꯋꯥꯔꯛꯂꯣꯝꯗꯒꯤ ꯏꯁꯤꯡ ꯃꯔꯤꯛ ꯆꯥꯏꯔꯛꯈꯤ ꯃꯗꯨꯗ ꯅꯨꯄꯥ ꯑꯃꯅ ꯂꯥꯏ ꯊꯣꯛꯑꯦꯍꯦ ꯁꯤꯗꯤ ꯂꯩꯆꯤꯜ ꯆꯥꯏꯔꯛꯑꯦ ꯑꯩꯗꯤ ꯆꯦꯜꯂꯦꯍꯦ ꯍꯥꯏꯔꯒ ꯆꯦꯟꯈꯤ ꯃꯗꯨꯗ ꯂꯩꯔꯤꯕ ꯑꯇꯩꯁꯤꯡ ꯑꯗꯨꯁꯨ ꯀꯤꯅꯔꯛꯇꯨꯅ ꯀꯟꯅ ꯃꯌꯨꯝ ꯌꯧꯅꯅꯕ ꯆꯦꯟꯅꯈꯤ ꯃꯇꯝ ꯑꯗꯨꯗ ꯑꯃꯨꯁꯅꯥꯁꯨ ꯃꯌꯨꯝꯂꯣꯝꯗ ꯆꯦꯜꯂꯤ ꯑꯗꯨꯕꯨ ꯃꯥꯗꯤ ꯃꯤꯔꯛ ꯅꯥꯔꯛ ꯌꯦꯡꯂꯒ ꯖꯒꯥ ꯑꯃꯗ ꯂꯩꯁꯤꯜꯍꯧꯔꯦ ꯃꯁꯤꯗꯒꯤ ꯉꯥꯏꯍꯥꯛ ꯂꯩꯔꯒ ꯃꯍꯥꯛ ꯂꯝꯄꯥꯛ ꯃꯆꯥ ꯑꯗꯣꯝꯗ ꯂꯥꯛꯂꯤ ꯃꯇꯝꯁꯤ ꯄꯨꯡ 12 ꯇꯥꯔꯕꯅꯤ ꯃꯁꯤꯗꯒꯤ ꯑꯃꯨꯁꯅꯥꯅ ꯂꯩꯋꯥ ꯑꯃ ꯁꯣꯟꯕꯗꯒꯤ ꯃꯐꯝ ꯑꯗꯨꯗ ꯇꯧꯔꯝꯕ ꯁꯣꯔꯣꯠ ꯆꯦꯟꯕ ꯏꯁꯤꯡ ꯃꯔꯤꯛ ꯆꯥꯏꯕ ꯀꯌꯥ ꯇꯧꯔꯝꯕ ꯑꯗꯨ ꯇꯧꯈꯤꯗ꯭ꯔꯦ ꯃꯁꯤꯗꯒꯤ ꯃꯍꯥꯛꯅ ꯂꯝꯄꯥꯛꯀꯤ ꯃꯇꯥꯏꯗ ꯍꯧꯔꯤꯕ ꯁꯥꯟꯅꯩꯕꯤ ꯋꯥꯔꯛ ꯑꯗꯨꯗ ꯄ꯭ꯔꯞ ꯆꯪꯁꯤꯜꯂꯤ ꯑꯗꯨꯒ ꯇꯞꯅ ꯐꯝꯊꯩ ꯑꯗꯨꯒ ꯈꯨꯕꯥꯛ ꯄꯣꯔꯣꯛ ꯈꯨꯗꯨꯅ ꯂꯩꯋꯥ ꯈꯔ ꯁꯣꯜꯂꯤ ꯑꯁꯨꯝꯅ ꯂꯩꯋꯥ ꯈꯔ ꯁꯣꯟꯕꯗ ꯂꯝꯄꯥꯛ ꯑꯗꯨꯗ ꯁꯥꯟꯅꯕ ꯍꯦꯂꯣꯏ 8 ꯑꯗꯨ ꯃꯊꯪ ꯁꯥꯐꯣꯡꯂꯛꯈꯤ ꯑꯃꯗꯤ ꯃꯈꯣꯏꯒꯤ ꯃꯈꯨꯠꯁꯤꯡ ꯑꯗꯨ ꯄꯥꯏꯅꯗꯨꯅ ꯄꯔꯦꯡ ꯑꯁꯨꯝ ꯊꯣꯔꯛꯂꯒ ꯑꯃꯨꯁꯅꯥꯗ ꯀꯔꯤ ꯄꯥꯝꯃꯤ ꯀꯔꯤꯒꯤ ꯑꯩꯈꯣꯏꯕꯨ ꯀꯧꯔꯤꯕꯅꯣ ꯍꯥꯏꯅ ꯍꯪꯂꯛꯈꯤ ꯃꯗꯨꯗ ꯑꯃꯨꯁꯅꯥꯅ ꯈꯨꯜ ꯑꯁꯤꯒꯤ ꯂꯝꯄꯥꯛꯇ ꯀꯔꯝꯕ ꯃꯇꯝꯗꯒꯤ ꯂꯩꯔꯛꯄꯅꯣ ꯍꯥꯏꯅ ꯍꯪꯉꯤ ꯃꯗꯨꯗ ꯍꯦꯂꯣꯏꯁꯤꯡ ꯑꯗꯨꯅ ꯉꯜꯂꯤꯉꯩ ꯃꯇꯝꯗ ꯈꯨꯜ ꯑꯁꯤꯗ ꯂꯩꯔꯝꯕ ꯃꯥꯏꯕ ꯑꯃꯅ ꯁꯥꯟꯅꯔꯝꯕꯗꯒꯤ ꯂꯩꯔꯛꯂꯕꯅꯤ ꯍꯥꯏꯅ ꯈꯨꯝꯂꯛꯈꯤ ꯃꯗꯨꯗ ꯑꯃꯨꯁꯅꯥꯅ ꯃꯤꯁꯛ ꯑꯗꯨ ꯀꯅꯥꯅꯣ ꯍꯥꯏꯅ ꯍꯪꯕꯗ ꯑꯃꯥꯏꯕ ꯗꯦꯕꯒꯤ ꯃꯄꯨ ꯑꯣꯏꯔꯝꯈꯤ ꯃꯁꯤꯗꯒꯤ ꯃꯈꯥ ꯇꯥꯅ ꯑꯃꯥꯏꯕ ꯗꯦꯕꯅ ꯍꯦꯂꯣꯏꯁꯤꯡ ꯑꯁꯤ ꯃꯍꯥꯛꯅ ꯁꯤꯖꯤꯟꯅꯗꯨꯅ ꯃꯤꯗ ꯍꯦꯛ ꯁꯥꯗꯣꯡꯍꯟꯗꯨꯅ ꯈꯨꯜ ꯑꯁꯤꯗ ꯁꯦꯟ ꯇꯥꯟꯕ ꯑꯣꯏꯔꯝꯈꯤ ꯑꯁꯨꯝꯅ ꯋꯥꯐꯝ ꯄꯨꯝꯅꯃꯛ ꯈꯪꯂꯕ ꯃꯇꯨꯡ ꯗꯦꯕꯅ ꯍꯦꯂꯣꯏꯁꯤꯡ ꯑꯗꯨꯗ ꯃꯊꯪꯗꯒꯤꯗꯤ ꯗꯦꯕꯅ ꯄꯤꯕ ꯆꯥꯛꯊꯥꯛ ꯆꯥꯕ ꯌꯥꯔꯣꯏ ꯑꯩꯅ ꯄꯤꯕ ꯆꯥꯛꯊꯥꯛ ꯈꯛꯇꯃꯛ ꯆꯥꯒꯗꯕꯅꯤ ꯍꯥꯏꯅ ꯍꯦꯂꯣꯏꯁꯤꯡ ꯑꯗꯨꯗ ꯍꯥꯏꯔꯝꯃꯤ ꯍꯦꯂꯣꯏꯁꯤꯡ ꯑꯗꯨꯁꯨ ꯍꯣꯏ ꯍꯥꯏꯗꯨꯅ ꯌꯥꯔꯤ ꯑꯁꯨꯝꯅ ꯌꯥꯅꯔꯕ ꯃꯇꯨꯡ ꯍꯦꯂꯣꯏꯁꯤꯡ ꯑꯗꯨ ꯃꯍꯟꯐꯝꯗ ꯍꯜꯍꯟꯈ꯭ꯔꯦ ꯑꯗꯨꯒ ꯑꯃꯨꯁꯅꯥꯁꯨ ꯃꯌꯨꯝꯗ ꯍꯜꯂꯛꯂꯤ ꯅꯨꯃꯤꯠ ꯑꯗꯨꯒꯤ ꯃꯊꯪꯒꯤ ꯅꯣꯡ ꯉꯥꯟꯕꯗ ꯅꯨꯡꯊꯤꯟꯗ ꯅꯨꯄꯤ ꯃꯆꯥ ꯑꯃ ꯄꯨꯈ꯭ꯔꯤꯗ ꯏꯁꯤꯡ ꯁꯣꯛꯄ ꯆꯠꯂꯨꯕ ꯍꯜꯂꯛꯄꯗꯒꯤ ꯃꯑꯣꯡ ꯑꯃ ꯇꯧꯈ꯭ꯔꯦ ꯍꯥꯏꯗꯨꯅ ꯃꯌꯥꯝ ꯌꯥ ꯂꯥꯡꯅꯔꯛꯏ ꯅꯨꯄꯤ ꯃꯆꯥ ꯑꯗꯨ ꯑꯃꯨꯁꯅꯥꯒꯤ ꯍꯦꯛ ꯂꯩꯀꯥꯏꯗꯅꯤ ꯃꯔꯝ ꯑꯗꯨꯅ ꯑꯃꯨꯁꯅꯥꯁꯨ ꯅꯨꯄꯤ ꯃꯆꯥ ꯑꯗꯨꯒꯤ ꯃꯅꯥꯛꯇ ꯆꯠꯈꯤ ꯑꯗꯨꯕꯨ ꯃꯍꯥꯛ ꯋꯥ ꯑꯃꯠꯇ ꯉꯥꯡꯗ ꯃꯌꯥꯝꯅ ꯇꯧꯔꯤꯕ ꯑꯗꯨ ꯑꯗꯨꯝ ꯌꯦꯡꯗꯨꯅ ꯂꯩ ꯃꯍꯥꯛꯇꯤ ꯉꯁꯥꯏꯅ ꯅꯨꯄꯤ ꯃꯆꯥ ꯑꯁꯤꯗ ꯑꯣꯛꯅꯔꯤꯕ ꯂꯥꯏ ꯑꯁꯤ ꯍꯦꯂꯣꯏ ꯌꯥꯏꯃꯅꯤ ꯍꯥꯏꯕ ꯈꯪꯂꯕꯅꯤ ꯑꯗꯨꯅ ꯕꯦꯔꯥ ꯆꯀ꯭ꯔꯤ ꯌꯥꯝꯅ ꯊꯥꯡꯂꯛꯀꯅꯤ ꯍꯥꯏꯕꯁꯤꯁꯨ ꯃꯍꯥꯛꯅ ꯈꯪꯈꯤ
ꯃꯁꯤꯗꯒꯤ ꯉꯥꯏꯍꯥꯛ ꯂꯩꯔꯒ ꯑꯃꯥꯏꯕ ꯗꯦꯕꯗꯨ ꯍꯣꯕꯦ ꯍꯣꯕꯦ ꯂꯥꯛꯏ ꯃꯍꯥꯛꯀ ꯂꯥꯛꯄꯗ ꯑꯃꯨꯁꯅꯥ ꯂꯩꯔꯝꯕ ꯑꯗꯨꯗ ꯀꯔꯤꯝꯅꯔꯒ ꯍꯥꯏꯔꯛꯏ ꯑꯦ ꯑꯣꯖꯥ ꯃꯥꯏꯕꯁꯨ ꯂꯩꯕꯤꯔꯝꯃꯤ ꯑꯣꯖꯥ ꯂꯩꯅ ꯂꯩꯅ ꯑꯩꯕꯨ ꯑꯃꯨꯛ ꯀꯧꯔꯛꯏꯁꯤꯕꯨ ꯀꯩꯒꯤꯅꯣꯅꯦ ꯑꯩꯕꯨ ꯌꯨꯝꯗ ꯍꯜꯂꯨꯔꯁꯤꯔꯥ ꯃꯗꯨꯗ ꯑꯃꯨꯁꯅꯥꯅ ꯑꯣꯖꯥ ꯑꯩꯗꯤ ꯃꯁꯤꯒꯤ ꯊꯕꯛꯁꯤ ꯀꯌꯥ ꯍꯩꯇꯦꯗ ꯑꯗꯨꯅ ꯑꯣꯖꯥꯅ ꯑꯃꯨꯛꯇ ꯐꯖꯅ ꯌꯦꯡꯕ ꯉꯝꯕ꯭ꯔꯥ ꯌꯦꯡꯕꯤꯌꯨ ꯑꯣꯖꯥꯅ ꯑꯉꯝꯗ꯭ꯔꯒ ꯑꯩ ꯑꯃꯨꯛ ꯍꯣꯠꯅꯖꯒꯦ ꯑꯦ ꯀꯔꯤ ꯍꯥꯏꯕ ꯑꯃꯨꯛ ꯑꯩꯅ ꯉꯝꯗ꯭ꯔꯒ ꯅꯪ ꯍꯣꯠꯅꯒꯦ ꯍꯥꯏꯕ ꯅꯥꯄꯜ ꯍꯥꯏꯕꯁꯦ ꯐꯠꯇꯕꯅꯤꯀꯣ ꯑꯃꯨꯁꯅꯥ ꯅꯥꯍꯩ ꯍꯩꯇꯕ ꯅꯪꯅꯁꯨ ꯑꯩꯉꯣꯟꯗ ꯀꯔꯦꯝꯅꯔꯤꯕ꯭ꯔꯣ ꯑꯃꯨꯁꯅꯥꯗꯨ ꯋꯥ ꯃꯈꯥ ꯇꯥꯗ꯭ꯔꯤ ꯇꯨꯃꯤꯟꯅ ꯃꯣꯔꯥ ꯑꯃꯗ ꯐꯝꯂꯒ ꯂꯩ ꯃꯁꯤꯗꯒꯤ ꯃꯥꯏꯕ ꯗꯦꯕꯅ ꯂꯥꯏꯒꯤ ꯑꯣꯏꯕ ꯃꯑꯣꯡꯗ ꯂꯩꯋꯥ ꯀꯌꯥ ꯁꯣꯟꯗꯨꯅ ꯍꯦꯂꯣꯏ ꯑꯗꯨꯕꯨ ꯂꯩꯇꯥꯏꯅꯔꯛꯏ ꯑꯗꯨꯕꯨ ꯉꯁꯤꯗꯤ ꯑꯅꯥꯕ ꯑꯗꯨ ꯃꯍꯧꯁꯥꯒꯨꯝꯅ ꯑꯃꯥꯏꯕ ꯗꯦꯕꯅ ꯍꯥꯏꯕ ꯑꯗꯨ ꯌꯥꯈꯤꯗꯦ ꯍꯦꯟꯅ ꯑꯗꯨꯝ ꯁꯥꯊꯤꯕ ꯍꯦꯟꯒꯠꯂꯛꯂꯤ ꯃꯗꯨꯗ ꯗꯦꯕꯅ ꯈꯜꯂꯤ ꯀꯔꯤꯅꯣꯅꯦ ꯑꯩꯒꯤ ꯉꯁꯤꯒꯤ ꯂꯩꯋꯥꯁꯤꯕꯨ ꯁꯣꯏꯔꯕ꯭ꯔꯅꯦ ꯉꯁꯤꯗꯤ ꯍꯦꯂꯣꯏꯁꯤ ꯍꯟꯗꯦꯅ ꯑꯁꯨꯝꯅ ꯈꯟꯅ ꯑꯅꯥꯕ ꯑꯗꯨꯗ ꯀꯔꯤ ꯆꯥꯅꯤꯡꯉꯤ ꯍꯥꯏꯗꯨꯅ ꯑꯗꯨꯝ ꯍꯪꯂꯤ ꯑꯗꯨꯒ ꯃꯥꯅ ꯄꯥꯏꯔꯤꯕ ꯇꯥꯏꯔꯦꯟ ꯃꯅꯥ ꯑꯗꯨꯅ ꯐꯠ ꯀꯜꯂꯤ ꯃꯇꯥꯡ ꯑꯗꯨꯗ ꯑꯃꯨꯁꯅꯥꯒꯤ ꯌꯨꯝꯊꯪꯅꯕ ꯅꯨꯄꯥ ꯑꯃꯅ ꯇꯥꯗ ꯑꯅꯥꯕꯁꯤ ꯑꯃꯨꯛꯇ ꯌꯦꯡꯕꯤꯌꯨ ꯀꯔꯤꯅꯣ ꯇꯧꯔꯤꯕꯁꯤꯕꯣ ꯑꯅꯥꯕꯁꯤ ꯏꯍꯟ ꯍꯟꯗꯦꯅꯦ ꯃꯗꯨꯗ ꯗꯦꯕꯅ ꯀꯔꯤꯅꯣꯅꯦ ꯏꯕꯨꯡꯉꯣ ꯑꯩꯅ ꯑꯁꯨꯛ ꯀꯟꯅ ꯌꯦꯡꯂꯤꯕꯁꯤꯕꯨ ꯅꯠꯇꯦ ꯑꯩꯕꯨ ꯊꯥꯖꯗ꯭ꯔꯗꯤ ꯀꯔꯤꯒꯤ ꯑꯩꯕꯨ ꯀꯧꯔꯛꯂꯤꯕꯅꯣ ꯑꯣꯖꯥ ꯁꯧꯒꯠꯄꯤꯈꯤꯅꯨ ꯃꯍꯥꯛꯁꯨ ꯃꯥꯏꯕ ꯑꯃ ꯑꯣꯏꯅ ꯂꯩꯔꯛꯂꯤꯕꯅꯤꯅ ꯃꯥꯒꯤꯁꯨ ꯑꯈꯪꯕ ꯈꯔ ꯂꯩꯔꯝꯒꯗ꯭ꯔꯥꯗꯅ ꯍꯪꯖꯕꯅꯤ ꯌꯥꯔꯦ ꯏꯕꯨꯡꯉꯣ ꯃꯥꯅ ꯀꯔꯤꯕꯨ ꯈꯪꯂꯒꯕꯅꯣ ꯑꯩ ꯇꯧꯒꯦ ꯃꯤ ꯄꯛꯁꯜꯂꯛꯀꯅꯨꯀꯣ ꯍꯣꯏ ꯑꯣꯖꯥ ꯑꯅꯥꯕꯗꯨ ꯈꯔ ꯊꯨꯅ ꯐꯍꯟꯕꯤꯔꯣ ꯃꯇꯧꯗꯨ ꯌꯦꯡ ꯉꯝꯗ꯭ꯔꯦ ꯑꯁꯨꯝꯅ ꯍꯥꯏꯔꯨꯕꯗ ꯑꯃꯥꯏꯕ ꯗꯦꯕꯗꯨ ꯇꯟꯖꯥ ꯆꯥꯔꯦ ꯃꯇꯥꯒꯨꯝ ꯁꯥꯎꯁꯤꯟꯅꯔꯒ ꯅꯈꯣꯏꯅ ꯊꯥꯖꯕ ꯃꯤꯗ ꯌꯦꯡꯍꯜꯂꯣ ꯍꯥꯏꯔꯒ ꯆꯠꯈꯤ ꯃꯍꯥꯛꯅ ꯆꯠꯈꯤꯕꯗ ꯍꯦꯂꯣꯏ ꯄꯣꯛꯅꯔꯤꯕ ꯅꯨꯄꯤ ꯃꯆꯥ ꯑꯗꯨꯅ ꯁꯦꯟ ꯐꯪꯗꯕꯒꯤ ꯁꯥꯎꯔꯕ꯭ꯔꯣ ꯃꯥꯏꯕ ꯍꯥꯏꯗꯨꯅ ꯀꯟꯅ ꯅꯣꯛꯂꯤ ꯃꯗꯨꯗ ꯗꯦꯕꯗꯨ ꯑꯃꯨꯁꯅꯥꯗ ꯃꯨꯟꯅ ꯌꯦꯡꯂꯝꯂꯒ ꯆꯠꯈꯤ ꯃꯗꯨꯗ ꯑꯃꯨꯁꯅꯥꯅ ꯍꯩꯇ꯭ꯔꯗꯤ ꯏꯀꯥꯏꯕ ꯌꯥꯝꯅ ꯅꯪꯂꯛꯈꯤꯅꯤ ꯑꯁꯨꯝꯅ ꯍꯥꯏꯔꯨꯕꯗ ꯁꯥꯎꯅ ꯆꯠꯈꯤ ꯃꯁꯤꯗꯒꯤ ꯑꯃꯨꯁꯅꯥꯅ ꯑꯅꯥꯕ ꯑꯗꯨꯒꯤ ꯃꯅꯥꯛꯇ ꯆꯪꯁꯤꯟꯗꯨꯅ ꯑꯅꯥꯕ ꯑꯗꯨ ꯂꯥꯏꯀꯠꯅꯕꯗꯒꯤ ꯑꯅꯥꯕ ꯑꯗꯨ ꯋꯥꯈꯜ ꯂꯥꯛꯈꯤ ꯃꯁꯤꯗꯒꯤ ꯂꯩꯀꯥꯏ ꯃꯤꯌꯥꯝꯅ ꯃꯍꯥꯛꯁꯨ ꯃꯍꯩ ꯍꯩꯔꯦ ꯍꯥꯏꯕꯁꯤ ꯈꯪꯈꯤ ꯍꯥꯏꯔꯤꯕ ꯅꯨꯃꯤꯠ ꯑꯗꯨꯒꯤ ꯅꯨꯃꯤꯗꯥꯡꯗ ꯑꯃꯨꯁꯅꯥꯗꯨ ꯃꯄꯥꯟꯗ ꯐꯝꯂꯒ ꯊꯕꯛ ꯑꯃ ꯇꯧꯔꯤ ꯇꯥꯟꯖꯥ ꯑꯗꯨꯗ ꯃꯈꯣꯏ ꯌꯨꯝꯒꯤ ꯁꯪꯒꯣꯏ ꯃꯅꯤꯡꯗ ꯀꯅꯥꯅꯣ ꯑꯃ ꯂꯦꯞꯄꯒ ꯂꯩꯕ ꯎꯈꯤ ꯃꯗꯨꯗ ꯑꯃꯨꯁꯅꯥꯅ ꯀꯔꯤꯒꯨꯝꯕ ꯆꯤꯡꯅꯕ ꯑꯃ ꯂꯩꯕꯗꯒꯤ ꯃꯍꯥꯛꯀꯤ ꯑꯣꯏꯕ ꯂꯩꯋꯥ ꯈꯔ ꯁꯣꯜꯂꯒ ꯃꯁꯥꯗ ꯅꯥꯟꯊꯖꯩ ꯑꯗꯨꯒ ꯁꯪꯒꯣꯏ ꯃꯅꯤꯡꯗ ꯄꯔꯞ ꯂꯥꯛꯏ ꯃꯇꯝ ꯑꯗꯨꯗ ꯂꯥꯏꯃꯨ ꯑꯃ ꯐꯝꯂꯒ ꯂꯩꯔꯝꯃꯤ ꯃꯗꯨꯗ ꯑꯃꯨꯁꯅꯥꯅ ꯍꯥꯏ ꯅꯪꯒꯤꯗꯨꯗ ꯀꯩꯗꯧꯔꯤꯅꯣ ꯍꯥꯏꯅ ꯍꯪꯉꯤ ꯃꯗꯨꯗ ꯂꯥꯏꯃꯨ ꯑꯗꯨꯅ ꯑꯃꯨꯁꯅꯥꯗ ꯆꯣꯡꯁꯤꯟꯅꯕ ꯍꯣꯠꯅꯔꯛꯏ ꯑꯗꯨꯕꯨ ꯆꯪꯕ ꯉꯝꯂꯝꯗꯦ ꯃꯁꯤꯗꯒꯤ ꯑꯃꯨꯁꯅꯥꯅ ꯂꯩꯋꯥ ꯑꯃ ꯁꯣꯜꯂꯒ ꯈꯨꯕꯥꯛ ꯈꯨꯕꯗ ꯂꯥꯏꯃꯨ ꯑꯗꯨ ꯀꯟꯅ ꯂꯥꯎꯔꯛꯏ ꯃꯁꯤꯗꯒꯤ ꯑꯃꯨꯁꯅꯥꯅ ꯍꯥꯏ ꯅꯪ ꯀꯅꯥꯅ ꯊꯥꯔꯛꯄꯅꯣ ꯁꯦꯡꯅ ꯍꯥꯏꯌꯨ ꯅꯠꯇ꯭ꯔꯕꯗꯤ ꯅꯪ ꯑꯩꯅ ꯐꯨꯕꯗ ꯁꯤꯔꯅꯤ ꯃꯗꯨꯗ ꯂꯥꯏꯃꯨ ꯑꯗꯨꯅ ꯑꯩ ꯑꯃꯥꯏꯕ ꯗꯦꯕꯅ ꯊꯥꯔꯛꯄꯅꯤ ꯃꯥꯅ ꯅꯪ ꯍꯥꯠꯂꯨꯁꯣ ꯍꯥꯏꯗꯨꯅ ꯑꯩꯉꯣꯟꯗ ꯁꯤꯟꯅꯔꯛꯏ ꯋꯥꯐꯝ ꯑꯗꯨ ꯇꯥꯕꯗ ꯑꯃꯨꯁꯅꯥꯅ ꯅꯣꯛꯂꯒ ꯀꯌꯥꯗ ꯄꯨꯛꯆꯦꯜ ꯄꯤꯛꯂꯤꯕ ꯃꯥꯏꯕꯅꯣꯅꯤ ꯍꯥꯏ ꯂꯥꯏꯃꯨ ꯆꯠꯂꯨ ꯅꯁꯛꯇꯣ ꯌꯦꯡꯅꯤꯡꯗꯕꯅ ꯂꯣꯏꯔꯦ ꯑꯩ ꯋꯥ ꯑꯃ ꯍꯥꯏꯒꯦ ꯃꯨꯟꯅ ꯇꯥꯎꯀꯣ ꯍꯣꯔꯦꯟ ꯃꯥꯅ ꯅꯪꯒꯤ ꯆꯥꯛꯊꯥꯛ ꯀꯔꯤ ꯄꯥꯝꯃꯤ ꯍꯥꯏꯗꯨꯅ ꯍꯪꯂꯛꯄꯗ ꯆꯍꯤ ꯑꯃ ꯐꯥꯔꯕ ꯑꯣꯛ ꯂꯥꯕ ꯑꯃ ꯆꯥꯒꯦ ꯍꯥꯏꯌꯨ ꯃꯥꯒꯤ ꯑꯣꯛ ꯂꯥꯕ ꯑꯃ ꯂꯣꯏꯕꯅꯤ ꯀꯣ ꯃꯗꯨ ꯄꯤꯗ꯭ꯔꯤ ꯐꯥꯎꯕ ꯍꯟꯒꯅꯨ ꯆꯠꯂꯣ ꯀꯔꯤꯒꯨꯝꯕ ꯑꯩꯅ ꯍꯥꯏꯕꯁꯤ ꯌꯥꯗ꯭ꯔꯕꯗꯤ ꯅꯪ ꯑꯐꯕ ꯑꯣꯏꯔꯣꯏꯍꯦ ꯑꯁꯨꯝꯅ ꯍꯥꯏꯔꯒ ꯂꯥꯏꯃꯨ ꯑꯗꯨ ꯊꯥꯗꯣꯛꯈꯤ ꯑꯗꯨꯒ ꯑꯃꯨꯁꯅꯥꯗꯤ ꯏꯃꯨꯡꯗ ꯆꯪꯈ꯭ꯔꯦ ꯁꯣꯝꯗꯅ ꯑꯃꯥꯏꯕ ꯗꯦꯕꯗꯨ ꯂꯥꯏꯃꯨ ꯑꯗꯨ ꯍꯜꯂꯛꯄ ꯉꯥꯏꯗꯨꯅ ꯂꯩꯔꯤ ꯉꯥꯏꯍꯥꯛ ꯂꯩꯔꯒ ꯂꯥꯏꯃꯨ ꯑꯗꯨ ꯂꯥꯛꯂꯤ ꯃꯍꯥꯛ ꯂꯥꯛꯄꯗ ꯃꯥꯏꯕ ꯗꯦꯕꯅ ꯀꯃꯥꯏ ꯇꯧꯔꯦ ꯍꯥꯠꯂꯝꯂꯕ꯭ꯔꯥ ꯍꯥꯏꯅ ꯍꯪꯈꯤ ꯃꯗꯨꯗ ꯂꯥꯏꯃꯨ ꯑꯗꯨꯅ ꯍꯥꯠꯂꯝꯗꯦ ꯊꯤꯅ ꯐꯨꯔꯒ ꯊꯥꯔꯛꯏ ꯍꯥꯏꯅ ꯇꯝꯂꯛꯈꯤ ꯄꯥꯎ ꯑꯗꯨ ꯇꯥꯕꯗ ꯗꯦꯕ ꯌꯥꯝꯅ ꯁꯥꯎꯅꯤꯡꯈꯤ ꯃꯁꯤꯗꯒꯤ ꯂꯥꯏꯃꯨ ꯑꯗꯨꯗ ꯀꯔꯤ ꯄꯥꯝꯃꯤ ꯍꯥꯏꯅ ꯍꯪꯂꯛꯈꯤ ꯃꯗꯨꯗ ꯂꯥꯏꯃꯨ ꯑꯗꯨꯅ ꯆꯍꯤ ꯑꯃ ꯐꯥꯔꯕ ꯑꯣꯛ ꯂꯥꯕ ꯑꯃ ꯆꯥꯒꯦ ꯍꯥꯏꯅ ꯈꯨꯝꯂꯛꯈꯤ ꯃꯗꯨ ꯇꯥꯕꯗ ꯃꯥꯏꯕ ꯗꯦꯕꯅ ꯍꯥꯏ ꯀꯔꯤꯅꯣ ꯃꯗꯨꯗꯤ ꯌꯥꯗꯦ ꯑꯃ ꯍꯥꯏꯌꯨ ꯍꯥꯏꯗꯨꯅ ꯍꯥꯏꯈꯤ ꯑꯗꯨꯕꯨ ꯂꯥꯏꯃꯨ ꯑꯗꯨꯅ ꯁꯨꯛꯌꯥ ꯌꯥꯈꯤꯗꯦ ꯎꯄꯥꯏ ꯂꯩꯇ꯭ꯔꯕ ꯗꯦꯕꯗꯨ ꯃꯥꯒꯤ ꯂꯣꯏꯖꯕ ꯑꯣꯛ ꯂꯥꯕ ꯑꯗꯨ ꯂꯥꯏꯃꯨ ꯑꯗꯨꯗ ꯄꯤꯖꯊꯣꯛꯄ ꯇꯥꯔꯝꯃꯤ ꯃꯁꯤꯗꯒꯤ ꯗꯦꯕꯅ ꯁꯥꯎꯅꯤꯡꯅ
ꯐꯔꯦ ꯑꯩꯒꯤ ꯋꯣꯛꯁꯦ ꯑꯣꯏꯅ ꯆꯥꯔꯣ ꯍꯥꯏꯈꯤ꯫ ꯑꯁꯨꯝꯅ ꯃꯥꯒꯤ ꯋꯣꯛ ꯁꯦꯟ ꯌꯥꯝꯅ ꯐꯪꯂꯒꯗꯕ ꯋꯣꯛ ꯑꯗꯨ ꯂꯥꯏꯃꯨ ꯑꯗꯨꯗ ꯄꯤꯖꯈꯤ꯫ ꯃꯔꯝ ꯑꯁꯤꯅ ꯋꯣꯛ ꯑꯗꯨ ꯁꯤꯈꯤ꯫ ꯃꯁꯤꯗꯒꯤ ꯃꯥꯏꯕ ꯗꯦꯕꯗꯨ ꯁꯥꯎꯕꯅ ꯃꯩ ꯍꯧꯈ꯭ꯔꯦ꯫ ꯃꯔꯝ ꯑꯁꯤꯅ ꯃꯍꯥꯛꯅ ꯐꯥꯖꯤꯟꯗꯨꯅ ꯊꯝꯂꯤꯕ ꯂꯝꯄꯥꯛ ꯃꯆꯥ ꯑꯗꯨꯒꯤ ꯍꯦꯂꯣꯏ ꯇꯔꯦꯠ ꯑꯗꯨ ꯄꯨꯂꯞ ꯊꯥꯗꯣꯔꯛꯂꯒ ꯂꯩꯀꯥꯏ ꯑꯗꯨꯗ ꯃꯅꯤꯡ ꯇꯝꯍꯜꯂꯝꯃꯤ꯫ ꯃꯁꯤꯗꯒꯤ ꯍꯦꯂꯣꯏꯁꯤꯡ ꯑꯗꯨꯅ ꯌꯨꯝ ꯌꯨꯝꯗ ꯆꯪꯗꯨꯅ ꯈꯨꯠꯁꯨꯝ ꯍꯩꯗꯣꯛꯄ ꯊꯣꯔꯛꯄ ꯃꯤꯗ ꯁꯥꯗꯣꯡꯕ, ꯗꯨꯀꯥꯟꯗꯒꯤ ꯄꯣꯠ ꯂꯩꯔꯨꯔꯒ ꯍꯜꯂꯛꯄ ꯃꯤꯗ ꯁꯥꯗꯣꯡꯕ, ꯊꯕꯛ ꯍꯜꯂꯛꯄ ꯃꯤꯗ ꯁꯥꯗꯣꯡꯕ ꯇꯧꯗꯨꯅ ꯃꯤ ꯈꯨꯗꯤꯡꯒꯤ ꯁꯥꯗꯣꯡꯕ ꯍꯧꯔꯛꯂꯦ꯫ ꯃꯔꯝ ꯑꯁꯤꯅ ꯂꯩꯀꯥꯏ ꯈꯨꯜ ꯑꯗꯨ ꯅꯨꯃꯤꯗꯥꯡ ꯑꯗꯨꯗ ꯑꯀꯤꯕ ꯐꯪꯅ ꯀꯣꯏꯂꯥꯡ ꯂꯥꯡꯅꯔꯛꯏ꯫ ꯑꯗꯨꯕꯨ ꯑꯃꯥꯏꯕ ꯑꯃꯨꯁꯅꯥꯅ ꯑꯅꯥꯕꯁꯤꯡ ꯑꯗꯨ ꯌꯨꯝ ꯑꯃꯗ ꯄꯨꯂꯞ ꯄꯨꯔꯛꯅꯕ ꯍꯥꯏꯕꯗꯒꯤ ꯌꯨꯝ ꯑꯃꯗ ꯄꯨꯂꯞ ꯄꯨꯔꯛꯇꯨꯅ ꯂꯥꯏ ꯈꯣꯏꯔꯝꯈꯤ꯫ ꯑꯁꯨꯝꯅ ꯂꯥꯏ ꯈꯣꯏꯔꯝꯂꯛꯄꯗ ꯅꯨꯃꯤꯗꯥꯡꯒꯤ ꯄꯨꯡ 10 ꯇꯥꯈꯤ꯫ ꯑꯗꯨꯒ ꯑꯅꯥꯕꯁꯤꯡ ꯑꯗꯨꯁꯨ ꯃꯄꯨꯡ ꯐꯥꯅ ꯐꯍꯟꯈꯤ꯫ ꯃꯇꯥꯡ ꯑꯗꯨꯗ ꯂꯩꯀꯥꯏ ꯑꯍꯟ ꯑꯃꯅ ꯑꯃꯨꯁꯅꯥꯗ "ꯏꯕꯨꯡꯉꯣ, ꯉꯁꯤꯒꯤ ꯑꯁꯨꯝꯅ ꯉꯁꯤꯗꯒꯤ ꯆꯍꯤ ꯈꯔꯒꯤ ꯃꯃꯥꯡꯗꯒꯤ ꯑꯗꯨꯝ ꯇꯧꯗꯨꯅ ꯂꯥꯛꯂꯦ꯫ ꯑꯗꯨꯅ ꯃꯁꯤ ꯂꯣꯏꯁꯤꯟꯕ ꯉꯝꯂꯣꯏꯗꯕ꯭ꯔꯥ? ꯂꯝꯄꯥꯛ ꯃꯆꯥꯒꯤ ꯏꯃꯥ ꯇꯔꯦꯠ ꯑꯁꯤ ꯃꯐꯝ ꯑꯃꯗ ꯊꯩꯗꯣꯛꯈꯤꯕ ꯌꯥꯔꯣꯏꯗ꯭ꯔꯣ?" ꯑꯁꯨꯝꯅ ꯍꯪꯂꯛꯄꯗ ꯑꯃꯨꯁꯅꯥꯅ ꯈꯨꯔꯥ, ꯍꯧꯖꯤꯛ ꯏꯃꯥ ꯇꯔꯦꯠꯀꯤ ꯁꯥꯟꯅꯕꯨꯡ ꯑꯣꯏꯔꯤꯕ ꯂꯝꯄꯥꯛ ꯑꯁꯤꯗ ꯉꯍꯥꯟꯋꯥꯏ ꯃꯥꯏꯕ ꯑꯃꯅ ꯍꯦꯂꯣꯏꯁꯤꯡ ꯑꯁꯤ ꯁꯥꯟꯅꯔꯝꯕꯅꯤ꯫ ꯍꯧꯖꯤꯛꯁꯨ ꯃꯤꯑꯣꯏ ꯑꯃꯅ ꯀꯟꯅ ꯁꯥꯟꯅꯔꯤ꯫ ꯑꯗꯨꯅ ꯃꯤꯁꯛ ꯑꯗꯨ ꯐꯥꯔꯒ ꯋꯥꯔꯛꯇ꯭ꯔꯕꯗꯤ ꯌꯥꯔꯣꯏꯗꯧꯔꯤꯌꯦ ꯈꯨꯔꯥ꯫ ꯑꯁꯨꯝꯅ ꯑꯃꯨꯁꯅꯥꯅ ꯍꯥꯏꯔꯛꯄꯗ ꯃꯌꯥꯝꯅ ꯃꯤꯁꯛ ꯑꯗꯨ ꯀꯅꯥꯅꯣ ꯍꯥꯏꯅ ꯍꯪꯂꯛꯈꯤ꯫ ꯑꯗꯨꯗ ꯑꯃꯨꯁꯅꯥꯅ ꯍꯧꯖꯤꯛ ꯃꯍꯥꯛ ꯂꯝꯄꯥꯛ ꯃꯆꯥ ꯑꯗꯨꯗ ꯄꯨꯡ 12ꯗ ꯂꯥꯛꯀꯅꯤ, ꯃꯔꯝꯗꯤ ꯃꯥꯅ ꯁꯥꯟꯅꯔꯤꯕ ꯍꯦꯂꯣꯏ ꯇꯔꯦꯠ ꯑꯁꯤꯒꯤ ꯆꯥꯛꯊꯥꯛ ꯄꯤꯅꯕꯒꯤꯗꯃꯛ ꯃꯇꯝ ꯑꯗꯨ ꯐꯥꯎꯕ ꯑꯩꯈꯣꯏꯅ ꯃꯥꯕꯨ ꯉꯥꯏꯔꯒ ꯋꯥꯔꯛꯄ ꯌꯥꯒꯅꯤ꯫ ꯑꯁꯨꯝꯅ ꯑꯃꯨꯁꯅꯥꯅ ꯍꯥꯏꯕꯗꯒꯤ ꯂꯩꯀꯥꯏ ꯃꯤꯑꯣꯏ ꯀꯌꯥ ꯇꯨꯃꯤꯟꯅ ꯆꯠꯇꯨꯅ ꯂꯝꯄꯥꯛ ꯃꯆꯥ ꯑꯗꯨꯒꯤ ꯑꯀꯣꯏꯕꯗ ꯂꯨꯝꯗꯨꯅ ꯂꯩꯈꯤ꯫ ꯑꯁꯨꯝꯅ ꯍꯥꯏꯕꯒ ꯇꯧꯕꯒ ꯑꯃꯥꯏꯕ ꯗꯦꯕꯗꯨ ꯂꯥꯇꯦꯜ ꯑꯃ ꯄꯥꯏꯔꯒ ꯂꯥꯛꯈꯤ꯫ ꯑꯗꯨꯒ ꯂꯝꯄꯥꯛꯀꯤ ꯋꯥꯔꯛ ꯑꯗꯨꯗ ꯂꯩꯋꯥ ꯈꯔ ꯁꯣꯟꯕ ꯍꯧꯔꯛꯏ꯫ ꯃꯇꯝ ꯑꯗꯨꯗ ꯂꯩꯀꯥꯏ ꯃꯤꯌꯥꯝꯅ ꯆꯦꯟꯁꯤꯜꯂꯛꯇꯨꯅ ꯃꯍꯥꯛꯄꯨ ꯐꯥꯈꯤ ꯑꯃꯗꯤ ꯐꯨꯈꯤ꯫ ꯃꯗꯨꯗ ꯂꯩꯀꯥꯏ ꯃꯤꯌꯥꯝꯅ ꯑꯣꯖꯥ ꯗꯦꯕ, ꯅꯪ ꯑꯣꯏꯔꯦꯀꯣ? ꯑꯁ, ꯑꯩꯈꯣꯏꯗꯤ ꯅꯪꯕꯨ ꯀꯌꯥꯗ ꯊꯥꯖꯔꯨꯔꯤꯕ? ꯑꯁꯨꯝꯅ ꯉꯥꯡꯗꯨꯅ ꯃꯌꯥꯝꯅ ꯌꯥꯝꯅ ꯊꯤꯅ ꯐꯨꯈꯤ꯫ ꯃꯁꯤꯒꯤ ꯃꯇꯨꯡ ꯃꯍꯥꯛꯄꯨ ꯅꯣꯡ ꯍꯦꯛ ꯉꯥꯟꯕꯒ ꯈꯨꯜ ꯑꯗꯨꯗꯒꯤ ꯇꯥꯟꯊꯣꯛꯄ ꯍꯥꯏꯅ ꯋꯥꯔꯦꯞꯅꯈꯤ꯫ ꯑꯁꯨꯝꯅ ꯑꯃꯥꯏꯕ ꯗꯦꯕ ꯈꯨꯜ ꯑꯗꯨꯗꯒꯤ ꯇꯥꯟꯊꯣꯛꯈꯤ꯫ ꯃꯁꯤꯗꯒꯤ ꯂꯩꯀꯥꯏ ꯃꯤꯌꯥꯝꯅ ꯑꯃꯥꯏꯕ ꯑꯃꯨꯁꯅꯥꯗ ꯍꯧꯖꯤꯛꯇꯤ ꯍꯦꯂꯣꯏꯁꯤꯡ ꯑꯗꯨ ꯂꯣꯏꯁꯤꯟꯕ ꯌꯥꯔꯒꯗ꯭ꯔꯥ ꯍꯥꯏꯅ ꯍꯪꯈꯤ꯫ ꯃꯗꯨꯗ ꯑꯃꯨꯁꯅꯥꯅ ꯍꯣꯏ ꯌꯥꯔꯅꯤ, ꯑꯗꯨꯅ ꯂꯝꯄꯥꯛ ꯃꯆꯥ ꯑꯗꯨꯗ ꯏꯃꯥ ꯇꯔꯦꯠꯀꯤ ꯑꯊꯦꯟ ꯄꯣꯠ ꯀꯠꯇꯨꯅ ꯊꯧꯅꯤꯖꯔꯕ ꯃꯇꯨꯡ ꯃꯈꯣꯏꯕꯨ ꯍꯜꯍꯟꯈꯤꯕ ꯌꯥꯒꯅꯤ ꯍꯥꯏꯕꯗꯒꯤ ꯂꯩꯀꯥꯏ ꯃꯤꯌꯥꯝꯅ ꯂꯝꯄꯥꯛ ꯑꯗꯨꯗ ꯑꯊꯦꯟ ꯄꯣꯠ ꯀꯠꯇꯨꯅ ꯂꯥꯏ ꯈꯣꯏꯔꯝꯕꯗꯒꯤ ꯃꯈꯥ ꯇꯥꯅ ꯀꯔꯤ ꯑꯃꯠꯇ ꯇꯧꯔꯛꯈꯤꯗ꯭ꯔꯦ꯫ ꯃꯁꯤꯗꯒꯤ ꯇꯞꯅ ꯇꯞꯅ ꯂꯝꯄꯥꯛ ꯑꯗꯨꯗ ꯑꯉꯥꯡꯁꯤꯡ ꯁꯥꯟꯅꯕ ꯍꯧꯔꯛꯈꯤ꯫ ꯑꯁꯨꯝꯅ ꯈꯨꯟꯖꯥ ꯃꯌꯥꯝꯅ ꯍꯦꯂꯣꯏꯒꯤ ꯑꯀꯤꯕꯗꯒꯤ ꯂꯥꯞꯅ ꯂꯩꯈꯤ꯫ ꯋꯥꯔꯤ ꯑꯁꯤ ꯃꯇꯥꯡ ꯑꯁꯤꯗ ꯂꯣꯏꯖꯔꯤ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕ ꯑꯔꯣꯏꯕꯗ ꯑꯃꯨꯛꯀ ꯍꯟꯅ ꯈꯣꯏꯔꯨꯝꯖꯔꯤ꯫ ꯃꯊꯪꯒꯤ ꯋꯥꯔꯤꯁꯤ ꯑꯃꯨꯛ ꯃꯌꯥꯝ ꯄꯨꯟꯅ ꯇꯥꯃꯤꯟꯅꯁꯤ꯫ ꯃꯌꯥꯝꯕꯨ ꯏꯀꯣꯛꯅꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛꯇ ꯃꯅꯤꯄꯨꯔꯤ ꯀꯣꯃꯦꯗꯤ ꯁ꯭ꯇꯣꯔꯤ ꯑꯃꯃꯨꯛ ꯄꯨꯗꯨꯅ ꯂꯥꯛꯆꯔꯤ꯫ ꯀꯣꯃꯦꯗꯤ ꯁ꯭ꯇꯣꯔꯤ ꯑꯁꯤꯒꯤ ꯃꯃꯤꯡ ꯂꯩꯔꯕ ꯃꯍꯥꯚꯥꯔꯠꯀꯤ ꯋꯥꯔꯤ ꯚꯤꯝꯅ ꯗꯨꯔꯚꯥꯁꯥ ꯃꯨꯅꯤ ꯁꯦꯕꯥ ꯇꯧꯕ꯫ ꯋꯥꯔꯤ ꯑꯁꯤꯅ ꯃꯃꯤꯡ ꯂꯩꯔꯕ ꯂꯧꯁꯤꯡꯒꯤ ꯄꯨꯀꯩ ꯑꯣꯏꯔꯤꯕ ꯃꯍꯥꯚꯥꯔꯠꯀꯤ ꯋꯥꯔꯤ ꯑꯗꯨꯕꯨ ꯀꯔꯦꯝ ꯀꯊꯥꯏꯅꯕ ꯎꯁꯤꯠꯇꯕꯒꯤ ꯋꯥꯈꯜ ꯌꯥꯎꯖꯗꯦ꯫ ꯑꯗꯨꯛ ꯃꯌꯥꯝꯒꯤ ꯅꯨꯡꯉꯥꯏꯅꯕ ꯃꯣꯗꯔꯟ ꯐꯣꯔꯝꯗ ꯂꯤꯖꯕꯅꯤ꯫ ꯑꯁꯣꯏꯕ ꯑꯔꯥꯟꯕ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯑꯌꯨꯛꯀꯤ ꯃꯇꯝꯅꯤ꯫ ꯑꯆꯧꯕ ꯎꯖꯥꯎ ꯑꯃꯒꯤ ꯃꯈꯣꯡꯗ ꯙ꯭ꯌꯥꯟ ꯇꯧꯗꯨꯅ ꯂꯩꯔꯤꯕ ꯗꯨꯔꯚꯥꯁꯥ ꯃꯨꯅꯤꯅ ꯈꯜꯂꯤ, ꯑꯩꯅ ꯍꯟꯗꯛ ꯆꯥꯗ ꯊꯛꯇꯅ ꯏꯌꯥꯗ ꯕꯦꯔꯤ ꯃꯆꯩ ꯑꯃ ꯐꯥꯎꯕ ꯆꯤꯡꯗꯅ ꯂꯥꯏ ꯅꯤꯡꯂꯤꯕꯅꯤ ꯍꯥꯏꯗꯅ ꯇꯧꯔꯤꯕꯁꯤ ꯑꯩꯕꯨ ꯁꯤꯕꯗ ꯃꯇꯥꯔꯕ꯭ꯔꯥ? ꯀꯥꯟꯗꯦ, ꯅꯤꯡꯊꯧ ꯑꯃꯒꯤ ꯃꯅꯥꯛꯇ ꯆꯠꯂꯒ ꯑꯍꯥꯎ ꯑꯊꯨꯝ ꯈꯔ ꯆꯥꯔꯒ ꯏꯁꯥ ꯑꯁꯤ ꯊꯥꯛꯂꯨꯗꯕ ꯌꯥꯗꯦ꯫ ꯑꯗꯨ ꯑꯣꯏꯕ ꯇꯥꯔꯒꯗꯤ ꯑꯩꯈꯣꯏ ꯁ꯭ꯋꯥꯏꯗ ꯏꯅꯥ ꯈꯨꯟꯕ ꯅꯤꯡꯊꯧꯁꯤ ꯀꯅꯥ ꯀꯅꯥ ꯂꯩ? ꯁꯤꯗ ꯃꯌꯥꯝꯅ ꯕ꯭ꯂꯥꯏꯟ ꯀꯤꯡ ꯍꯥꯏꯅ ꯈꯪꯅꯔꯤꯕ ꯙꯤꯇꯔꯥꯁꯇ꯭ꯔ ꯅꯤꯡꯊꯧꯗ ꯑꯣꯏꯅ ꯁꯦꯕꯥ ꯇꯧꯍꯜꯂꯨꯔꯒꯦ꯫ ꯑꯗꯨꯗ ꯃꯥꯅ ꯌꯥꯔꯛꯇ꯭ꯔꯗꯤ ꯀꯝꯗꯧꯕ? ꯍꯦꯔꯥ, ꯁꯥꯞ ꯑꯃ ꯀꯥꯝꯁꯤꯜꯂꯒ ꯂꯣꯏꯔꯦ꯫ ꯑꯁꯨꯝꯅ ꯗꯨꯔꯚꯥꯁꯥ ꯃꯨꯅꯤꯗꯨ ꯁꯤꯔꯤ ꯍꯔꯤꯒꯤ ꯃꯤꯡꯈꯩ ꯁꯣꯟꯗꯨꯅ
Dista Rashtragi Sana Konungda Lai Muni Aduna Ningthogi Get Aduda Hek Chaklakpada Thunga Liba Minai Aduna Hey Ngaiko Sidi Sadidas Gosai ne Hai Sadidas Gosai Kaidoba Lapuno Ningthog Leki Ningthog Do Tumba the Bimit Ushali Idana Lying ba Jinai Tuki Hello Hai Ningthogi Minai Ai Nine Drubasa Muni Hybida Adu wala ka daw gaibno nati nupi sembi ga hairo iya machung pat nai da sara dana kadai chakra ai gi khujai duna he si su ising yorum je ne hai yare muni nangi muni ni haibe gi sakta che kadai putro yenge hai ibungo nang ising jarom da bagi phabani natrabadi nang ngasai ne ut ola da bani siya thap ka sa tawriye se che thadil laktana chang Kaya dami usitri ba nga ngoni masi mama phatbi na pokpo macha hoiram gani si ai nang le rage hai bro kelon sil lage asumna thungsang ba aduga sagullaba drubasa muni aduga marai nga hak tawnaraba matung drubasa muni du ningthau tirta rashtra gi manakta lai asumna drubasa mani aduna siri hari gi nambu sonduna hari haiduna laklaga mangolda phamliba tirta rashtra da jinglaga hai rajan ai lakli kanano mo khunjel si aphanungai mande kanano nangbo iya ai bu mana u mongol gumna khankhre ni mitang thoksiri ai ni ne Mr. Drubasa Muni understand hai Drubasa hai di kok sakpa yam sawma muni dura is karam no ide hoi ni mani he muni de nanai khorum jahukre ai bhakti kachari ai kana lai Muni Devi Pamanaba VIP Sofadu Tangdura Udanado Kurumzuri Maharas VIP Sofadu Nasaya Bimna Narang TV Yambalakata Pamsinaraga Luna to Declame Maras Amazon the Kitty Kakchakre Nasi Humi Lerga Lakani Maharas Hai Adu Wargana Atu Pama Torangto Ya Wa Kangtabamina Macha Pani Maharas I Lotok Jarake Hai Muni ngakta ngairamko asi hairam laga nithogi minai ado imungda parap chenchinki mardo ningthauna adu munidev na aigi kunung sida lakpati karina ningthongdra ha haiga taw rajan ai sei matam kuine jungle manungda sata thaktana lai ninglubadagi haksa ngasei collapse tare aduna isa sei energy backup tawnaba nangi asida matam khara lai gaidna lakpani brahma pujan tawduna Drubasa ibu pelalu pelabadi bor pigani karigumba pedrabadi kapkhaiduna hatkani hai chingna biganu munide aina soidana munide bagi pirana batawjagi adodi fare ning thau ai brahma god changkhrage ko phani munide kapkhaiduna hatkani gaina haijawaga su sari aigi leriba special force sing asidagi ama khaitoaka phudi khanbada hui yengawo gu jingani di khangriye maharaj krano ai ni maharaj sokri haibadu puthora hai napada phamulucho chalo muni ne phamna bangan na puthorpa yadro ha maharaj jambung du jadona kwa leram wahadu da chilubani ai yare ai ma na thayam sai ko swadane wa senjebe ngang kanu chalo nathok tokcho phani ningthau asi haiduna chakki maduda ditta rasna khali muni gi sebasi kanana tawhansi ke ai gi isa sing asidi gemlai chuba ngaktani aduna hayeng bera kana rakani aduna ti kana kausiga hai bim khorage aduna farani hai minai kana laigin he ninai ai leji chalo bim kaucho chalo thilabani hoi hai nangni karino acha ai ki jinthakta ngakpi gani ningthau ai chachare asumna ningthau ditta rastagi manai aduna bim chimbu kauba lakhi masigi matung bim gi manak jawraga bimda manai aduna napal ningthau na kohori haina tamlari ruda bimna kari wabu ojiba jano haiduna manai aduga konana kunung tamna laklei aduga mapal maharaj ditta rastada kari maramgi mabu kauribano haina hanglari
ꯃꯗꯨꯗ ꯙ꯭ꯔꯤꯇꯔꯥꯁꯇ꯭ꯔꯅ ꯙ꯭ꯔꯨꯕꯥꯁꯥ ꯃꯨꯅꯤ ꯁꯦꯕꯥ ꯇꯧꯍꯟꯅꯕꯒꯤ ꯀꯧꯕꯅꯤ ꯍꯥꯏꯅ ꯚꯤꯝꯗ ꯍꯥꯏꯔꯤ ꯃꯗꯨꯗ ꯚꯤꯝꯁꯨ ꯌꯥꯗꯨꯅ ꯚꯤꯝ ꯃꯨꯅꯤ ꯙ꯭ꯔꯨꯕꯥꯁꯥꯒꯤ ꯃꯅꯥꯛꯇ ꯂꯥꯛꯏ ꯑꯗꯨꯒ ꯚꯤꯝꯅ ꯙ꯭ꯔꯨꯕꯥꯁꯥꯗ ꯃꯨꯅꯤꯗꯦꯕ ꯄꯥꯟꯗꯣꯞꯀꯤ ꯌꯥꯏꯃ ꯍꯛꯀꯨꯝꯅ ꯃꯄꯥꯡꯒꯜ ꯀꯟꯕ ꯚꯤꯝꯁꯦꯟꯅ ꯈꯣꯏꯔꯨꯝꯖꯔꯤꯌꯦ ꯌꯥꯏꯃ ꯂꯥꯎ ꯂꯥꯎ ꯑꯩꯒꯤ ꯁꯦꯕꯥꯁꯤ ꯅꯪꯅ ꯇꯧꯕ ꯃꯇꯥꯔꯕ꯭ꯔꯥ ꯍꯣꯏ ꯃꯨꯅꯤꯗꯦꯕ ꯑꯩꯅ ꯍꯦꯛꯇ ꯍꯣꯠꯅꯖꯔꯒꯦ ꯍꯥꯏꯗꯅ ꯍꯣꯠꯆꯤꯜꯂꯛꯏꯕꯅꯤ ꯐꯩ ꯐꯩ ꯑꯗꯨꯗꯤ ꯐꯔꯦ ꯑꯩꯁꯨ ꯒꯪꯒꯥ ꯁ꯭ꯅꯥꯟ ꯇꯧꯔꯨꯔꯒꯦ ꯅꯪꯁꯨ ꯆꯥꯛ ꯏꯟꯖꯥꯡ ꯊꯣꯡꯅꯕ ꯆꯦꯡ ꯍꯋꯥꯏ ꯃꯔꯣꯏ ꯃꯄꯥꯡꯁꯤꯡꯗꯣ ꯁꯦꯝꯃꯝꯃꯣ ꯐꯅꯤ ꯃꯨꯅꯤꯗꯦꯕ ꯑꯁꯨꯝꯅ ꯍꯥꯏꯅꯔꯕ ꯃꯇꯨꯡ ꯃꯨꯅꯤꯗꯦꯕꯗꯣ ꯏꯔꯨꯖꯕ ꯆꯠꯈ꯭ꯔꯦ ꯁꯣꯝꯗ ꯚꯤꯝꯅ ꯆꯦꯡ ꯆꯥꯛ ꯃꯌꯥꯝ ꯑꯃ ꯑꯣꯟꯁꯤꯟꯗꯨꯅ ꯊꯝꯂꯤ ꯉꯥꯏꯍꯥꯛ ꯂꯩꯔꯕ ꯃꯇꯨꯡ ꯃꯨꯅꯤꯗꯦꯕꯗꯣ ꯂꯥꯛꯂꯤ ꯃꯗꯨꯗ ꯚꯤꯝꯅ ꯊꯣꯡ ꯊꯥꯛꯅꯕꯒꯤ ꯁꯦꯝ ꯁꯥꯔꯝꯂꯤꯕ ꯆꯦꯡ ꯃꯌꯥꯝ ꯑꯗꯨ ꯎꯕꯗ ꯙ꯭ꯔꯨꯕꯥꯁꯥ ꯃꯨꯅꯤꯗꯤ ꯊꯕꯥꯛ ꯐꯨꯈ꯭ꯔꯦ ꯑꯗꯨꯒ ꯍꯥꯏꯔꯛꯏ ꯏꯃꯥꯏꯄꯦꯝꯃ ꯍꯥꯏ ꯚꯤꯝ ꯑꯁꯨꯛ ꯌꯥꯝꯕ ꯆꯦꯡꯁꯤꯗꯤ ꯀꯩꯗꯧꯗꯣꯏꯕ ꯍꯥ ꯅꯠꯇꯦ ꯁꯥꯃꯨ ꯆꯥꯛꯀꯧꯒꯗꯣꯔꯤꯕꯔꯣ ꯀꯔꯤꯅꯣꯅꯦ ꯃꯁꯤꯒꯤ ꯃꯨꯅꯤꯁꯤꯅ ꯍꯥꯏꯔꯤꯁꯤꯕꯨ ꯃꯥꯒꯤꯁꯤꯕꯨ ꯁꯦꯕꯥ ꯇꯧꯔꯤꯕ ꯑꯩꯒꯤ ꯆꯥꯛ ꯁꯔꯨꯛ ꯍꯥꯞꯄꯣꯏ ꯍꯥꯏꯔꯤꯕ ꯖꯥꯠꯂꯥ ꯃꯨꯅꯤꯗꯦꯕꯅ ꯊꯣꯡꯒꯗꯧꯔꯤꯕ ꯆꯥꯛ ꯑꯁꯤ ꯁꯦꯕꯥꯔꯤ ꯑꯩꯒꯤꯗꯤ ꯍꯥꯞꯄꯣꯏꯗ꯭ꯔꯣ ꯍꯥꯏ ꯑꯉꯧꯕꯧ ꯅꯪꯒꯤꯗꯤ ꯀꯔꯤꯒꯤ ꯍꯥꯞꯇꯅꯤ ꯆꯦꯡꯁꯤ ꯌꯥꯝꯃꯜꯂꯤ ꯍꯥꯏꯕꯅꯤꯅꯦꯍꯦ ꯀꯣꯟ ꯐꯦꯡꯅꯕ ꯅꯠꯇꯕ ꯃꯤꯒꯤ ꯚꯤꯝ ꯅꯪꯕꯣ ꯃꯨꯅꯤꯗꯦꯕ ꯁꯦꯕꯥꯔꯤ ꯑꯩꯒꯤ ꯆꯥꯛ ꯍꯥꯞꯄꯤꯒꯅꯤ ꯍꯥꯏꯔꯕꯗꯤ ꯆꯦꯡꯁꯤ ꯊꯣꯡꯕꯤꯔꯣ ꯋꯥ ꯌꯥꯝꯅ ꯉꯥꯡꯅꯕꯒꯤ ꯃꯊꯧ ꯇꯥꯗꯦ ꯍꯥꯏ ꯂꯦꯝꯃꯗꯤ ꯀꯅꯥꯅ ꯆꯥꯕꯤꯅꯤ ꯍꯥ ꯑꯣꯛ ꯑꯃ ꯂꯩꯗꯅ ꯄꯤꯖꯅꯤꯁꯨ ꯅꯠꯇꯦ ꯄꯥꯝꯃꯨꯏ ꯍꯥꯏ ꯋꯥꯅꯤ ꯃꯁꯤ ꯃꯨꯅꯤꯁꯤ ꯋꯥ ꯌꯥꯝ ꯉꯥꯡꯉꯤ ꯚꯤꯝ ꯃꯥꯒꯤ ꯈꯨꯄꯥꯛ ꯄꯥꯛꯄꯁꯤꯅ ꯄꯥꯛ ꯂꯥꯎꯅ ꯊꯥꯖꯤꯜꯂꯛꯇꯅꯕ ꯐꯪꯅ ꯃꯆꯤꯜ ꯑꯃꯒ ꯁ꯭ꯋꯥꯏꯗ ꯇꯥꯅꯦ ꯋꯥꯅꯤ ꯍꯥꯏ ꯀꯔꯤꯅꯣ ꯃꯨꯔꯨꯝ ꯁꯣꯜꯂꯤꯕꯗꯨꯕꯣ ꯆꯦꯡꯁꯤ ꯈꯥꯏꯗꯣꯛꯎ ꯍꯥꯏꯕꯅꯤꯅꯦ ꯃꯨꯅꯤꯗꯦꯕꯀꯤ ꯊꯣꯡꯐꯝ ꯊꯣꯛꯄꯗꯣ ꯑꯗꯨꯝ ꯊꯣꯡꯕꯤꯌꯨ ꯑꯩ ꯂꯦꯝꯍꯟꯖꯔꯣꯏ ꯐꯩ ꯑꯩ ꯅꯪꯅ ꯄꯤꯔꯤꯕ ꯆꯦꯡ ꯃꯌꯥꯝꯁꯦ ꯑꯩ ꯈ꯭ꯋꯥꯡ ꯅꯥꯔꯁꯨ ꯅꯥꯟꯅ ꯊꯣꯡꯒꯅꯤ ꯑꯗꯨꯒ ꯂꯣꯏꯅ ꯆꯥꯕ ꯉꯝꯗ꯭ꯔꯕꯗꯤ ꯅꯪ ꯃꯨꯅꯤ ꯑꯩꯕꯨ ꯑꯔꯦꯝꯕꯗ ꯇꯣꯔꯆꯔ ꯇꯧꯕꯒꯤ ꯅꯀꯣꯛꯇ ꯍꯩꯔꯦ ꯈꯪꯉꯨ ꯃꯨꯅꯤꯗꯦꯕ ꯂꯦꯝꯕꯗꯤ ꯍꯥꯏꯌꯨꯅꯨ ꯁꯤ ꯐꯥꯎꯗꯅꯦ ꯄꯨꯛꯁꯦ ꯊꯟꯗꯅ ꯇꯣꯛꯆꯒꯗꯧꯔꯤꯕꯅꯤ ꯐꯔꯦ ꯑꯗꯨꯗꯤ ꯑꯩ ꯆꯥꯛ ꯊꯣꯡꯂꯒꯦꯀꯣ ꯍꯣꯠꯅꯕꯤꯌꯨ ꯃꯨꯅꯤꯗꯦꯕ ꯅꯅꯥꯏꯅꯦ ꯃꯔꯣꯏ ꯃꯦꯟꯖꯔꯛꯀꯦ ꯑꯁꯨꯝꯅ ꯚꯤꯝ ꯑꯃꯗꯤ ꯙ꯭ꯔꯨꯕꯥꯁꯥ ꯉꯥꯏꯍꯥꯛ ꯅꯤꯡꯉꯥꯏ ꯁꯪꯗꯥꯅꯔꯕ ꯃꯇꯨꯡ ꯆꯥꯛ ꯊꯣꯡꯃꯤꯟꯅꯗꯨꯅ ꯆꯥꯃꯤꯟꯅꯈꯤ ꯃꯗꯨꯒꯤ ꯃꯇꯨꯡ ꯍꯧꯖꯤꯛ ꯆꯥꯛꯆꯥ ꯇꯣꯛꯂꯤ ꯃꯨꯅꯤꯗꯨ ꯎꯒꯤ ꯎꯈꯥ ꯑꯃꯗ ꯐꯛꯁꯥꯡ ꯑꯃ ꯊꯥꯔꯒ ꯆꯥꯛꯆꯥ ꯇꯣꯛꯄꯒꯤ ꯉꯥꯏꯍꯥꯛ ꯄꯣꯊꯥꯔꯤ ꯃꯗꯨꯗ ꯚꯤꯝꯗꯨ ꯄꯔꯞ ꯂꯥꯛꯂꯒ ꯃꯨꯅꯤꯗꯦꯕ ꯇꯨꯝꯃꯕ꯭ꯔꯣ ꯇꯨꯝꯗꯦꯅꯦ ꯇꯨꯝꯒꯦ ꯇꯧꯔꯝꯂꯤꯕꯅꯤ ꯑꯗꯣ ꯃꯨꯅꯤꯗꯦꯕ ꯀ꯭ꯋꯥꯁꯤ ꯍꯥꯟꯅ ꯆꯥꯕꯤꯒꯗ꯭ꯔꯥ ꯌꯥꯏꯅ ꯆꯥꯛ ꯇꯣꯛꯄꯁꯤ ꯀ꯭ꯋꯥ ꯃꯇꯞ ꯑꯃꯇꯪ ꯆꯥꯅꯤꯡꯉꯤ ꯏꯄꯥꯁꯨ ꯀꯣ ꯆꯥꯅꯤꯡꯉꯤ ꯅꯪ ꯃꯨꯅꯤꯗꯦꯕ ꯁꯣꯝꯗ ꯂꯩꯖꯔꯦ ꯑꯗꯣ ꯚꯤꯝꯁꯦꯟ ꯅꯣꯏꯕꯨ ꯀꯃꯥꯏ ꯍꯤꯡꯉꯤꯕ ꯅꯃꯥꯅ ꯀꯔꯤ ꯍꯣꯠꯅꯔꯤꯕ ꯃꯨꯅꯤꯗꯦꯕ ꯑꯩ ꯑꯃꯗꯤ ꯏꯌꯥꯝꯕ ꯏꯅꯥꯎꯁꯤꯡ ꯂꯣꯏꯅ ꯃꯍꯩ ꯇꯝꯂꯤ ꯐꯩꯅꯦ ꯇꯝꯒꯗꯕꯅꯤ ꯑꯗꯨꯒ ꯑꯩꯈꯣꯏ ꯏꯃꯥꯅ ꯑꯩꯈꯣꯏꯒꯤ ꯃꯃꯥꯡꯒꯤ ꯈꯣꯡꯅꯥꯡꯈꯣꯡꯗꯨꯗ ꯂꯨꯛꯃꯥꯏ ꯄꯥꯟꯅꯔꯒ ꯆꯔꯥ ꯇꯥꯜꯂꯤꯌꯦ ꯃꯨꯅꯤꯗꯦꯕ ꯐꯩ ꯍꯣꯠꯅꯒꯗꯕꯅꯤ ꯊꯕꯛ ꯆꯤꯜꯍꯥꯎ ꯊꯤꯕ ꯌꯥꯗꯦꯀꯣ ꯍꯣꯏ ꯃꯨꯅꯤꯗꯦꯕ ꯁꯤꯕꯗꯤ ꯌꯥꯗꯕꯅꯤꯅ ꯉꯝꯅꯕ ꯍꯤꯡꯉꯤ ꯍꯥꯏꯇꯥꯔꯦ ꯑꯗꯣ ꯚꯤꯝ ꯑꯩ ꯅꯪꯒꯤ ꯋꯥꯔꯤꯗꯨ ꯇꯥꯔꯨꯕꯗ ꯌꯥꯝ ꯇꯨꯝꯅꯤꯡꯉꯦ ꯅꯪ ꯃꯨꯅꯤꯗꯦꯕ ꯉꯥꯏꯍꯥꯛꯇ ꯇꯨꯝꯒꯦ ꯑꯗꯨꯅ ꯍꯨꯃꯥꯏ ꯈꯔ ꯍꯨꯝꯃꯨ ꯍꯣꯏ ꯃꯨꯅꯤꯗꯦꯕ ꯇꯨꯝꯕꯤꯔꯣ ꯑꯁꯨꯝꯅ ꯃꯨꯅꯤꯗꯦꯕꯗꯣ ꯚꯤꯝꯗ ꯍꯨꯃꯥꯏ ꯍꯨꯝꯃꯨ ꯍꯥꯏꯔꯝꯂꯒ ꯃꯍꯥꯛ ꯅꯤꯡꯉꯥꯏꯗꯅ ꯇꯨꯝꯊꯈ꯭ꯔꯤ ꯑꯗꯨꯕꯨ ꯇꯥꯟꯖꯥ ꯑꯗꯨꯗ ꯃꯨꯅꯤꯗꯣ ꯍꯨꯃꯥꯡ ꯑꯅꯞꯄꯤ ꯀꯥꯡꯂꯛꯏ ꯃꯗꯨ ꯎꯕꯗ ꯚꯤꯝꯅ ꯍꯥꯏꯁ ꯃꯨꯅꯤꯁꯤꯗꯤ ꯍꯨꯃꯥꯡꯅ ꯏꯔꯨꯖꯔꯦꯗꯅ ꯃꯁꯤꯒꯤ ꯐ꯭ꯔꯦꯟ ꯃꯆꯥꯁꯤꯅ ꯍꯨꯝꯕꯁꯤꯅꯗꯤ ꯉꯥꯅꯝ ꯊꯨꯝꯅꯝꯖꯗ ꯃꯁꯤꯗꯤ ꯏꯃꯨꯡꯗꯒꯤ ꯌꯥꯡꯀꯣꯛ ꯂꯧꯊꯣꯛꯑꯒ ꯍꯦꯛꯇ ꯍꯨꯝꯃꯒꯦ ꯑꯁꯤ ꯈꯜꯂꯗꯨꯅ ꯚꯤꯝꯅ ꯏꯃꯨꯡꯗꯒꯤ ꯌꯥꯡꯀꯣꯛ ꯂꯧꯊꯣꯛꯂꯨꯔꯒ ꯃꯨꯅꯤꯗꯦꯕ ꯑꯗꯨꯗ ꯍꯨꯃꯥꯏ ꯍꯨꯝꯈꯤ ꯑꯁꯨꯝꯅ ꯑꯀꯟꯕ ꯁꯥꯍꯨꯝ ꯑꯃꯒ ꯂꯣꯏꯅꯅ ꯍꯨꯃꯥꯏ ꯍꯨꯝꯃꯛꯄ ꯑꯗꯨꯗ ꯃꯨꯅꯤꯗꯦꯕꯗꯣ ꯈꯪꯗꯨꯅ ꯍꯧꯒꯠꯂꯛꯂꯤ ꯍꯩ ꯚꯤꯝ ꯀꯩꯅꯣ ꯅꯪꯅ ꯇꯧꯔꯤꯕꯁꯤꯕꯣ ꯅꯠꯇꯦ ꯍꯨꯃꯥꯏꯕꯨ ꯑꯗꯨ ꯀꯟꯅ ꯍꯨꯝꯕ ꯍꯧꯅꯕ꯭ꯔꯣ ꯍꯨꯃꯥꯏꯁꯤꯁꯨ ꯌꯥꯡꯀꯣꯛꯅꯅꯤꯅꯦ ꯑꯩ ꯂꯣꯏꯔꯦ ꯃꯨꯅꯤꯗꯦꯕꯅ ꯇꯨꯝꯕꯗꯨꯗ ꯍꯨꯃꯥꯡ ꯌꯥꯝꯅ ꯁꯧꯕꯗꯒꯤ ꯑꯩꯅꯈꯔ ꯐꯅꯕ ꯍꯥꯏꯗꯅ ꯈꯔ ꯄꯥꯛꯄ ꯌꯥꯡꯀꯣꯛꯁꯤ ꯑꯣꯏꯅ ꯍꯣꯠꯅꯖꯕꯅꯤ ꯀꯔꯤ ꯀꯥꯏꯔꯒꯦ ꯃꯨꯅꯤꯗꯦꯕ ꯑꯗꯨꯒꯤꯔꯥ ꯐꯩ ꯍꯥꯏ ꯑꯗꯣ ꯃꯇꯨꯡꯗꯤ ꯌꯥꯡꯀꯣꯛꯅ ꯃꯤꯗ ꯍꯨꯃꯥꯏ ꯍꯨꯝꯕ ꯐꯠꯇꯦꯀꯣ ꯍꯨꯝꯒꯅꯨ ꯐꯔꯦ ꯅꯪ ꯍꯨꯃꯥꯏ ꯍꯨꯝꯕ ꯇꯣꯛꯑꯣ ꯑꯗꯨꯒꯤ ꯃꯍꯨꯠ ꯍꯌꯤꯡ ꯇꯣꯡꯕ ꯑꯣꯏꯅ ꯈꯔ ꯇꯥꯜꯂꯨ ꯐꯒꯅꯤ ꯃꯨꯅꯤꯗꯦꯕ
ꯑꯃꯨꯛ ꯇꯨꯝꯈ꯭ꯔꯦꯅꯤ ꯍꯦ ꯃꯨꯅꯤ ꯗꯦꯕꯁꯤ ꯆꯒꯌꯥꯝ ꯊꯣꯡꯕꯁꯤꯗ ꯋꯥꯕꯗꯤ ꯈꯔ ꯋꯥꯔꯕꯖꯥꯠꯅꯤ ꯍꯩꯃꯥ ꯀꯔꯣꯝꯗꯒꯤꯅꯣ ꯍꯌꯤꯡ ꯑꯃ ꯐꯔꯛ ꯇꯥꯔꯛꯏꯁꯤꯅ ꯃꯨꯅꯤꯒꯤ ꯅꯈꯥꯡꯁꯤꯗ ꯇꯨꯝꯈ꯭ꯔꯦꯅꯦ ꯍꯦꯔꯥ ꯕꯤꯝꯕꯅ ꯁꯦꯕꯥ ꯇꯧꯔꯤꯕ ꯃꯨꯅꯤ ꯗꯦꯕꯗ ꯍꯌꯤꯡ ꯃꯆꯥ ꯃꯥꯅ ꯃꯨꯅꯤꯒꯤ ꯃꯃꯥꯏꯁꯤꯗ ꯅꯦꯠꯇꯨꯅ ꯁꯥꯟꯅꯕꯒꯁꯨ ꯁꯥꯔꯤ ꯃꯁꯤ ꯑꯩꯒꯤ ꯊꯃꯣꯏꯗ ꯌꯥꯅꯤꯡꯗꯦꯕ ꯃꯁꯤꯗꯤ ꯈꯨꯕꯥꯛꯁꯤꯅ ꯍꯦꯛ ꯊꯥꯖꯤꯟꯕ ꯑꯁꯤ ꯍꯥꯏꯔꯒ ꯕꯤꯝꯅ ꯅꯨꯡꯉꯥꯏꯅ ꯇꯨꯝꯂꯤꯕ ꯗꯨꯔꯕꯥꯁꯥ ꯃꯨꯅꯤꯒꯤ ꯃꯃꯥꯏꯗ ꯇꯣꯡꯂꯤꯕ ꯍꯌꯤꯡ ꯑꯗꯨꯗ ꯈꯨꯕꯥꯛꯅ ꯊꯥꯔꯤꯕꯅꯤ ꯍꯥꯏꯗꯨꯅ ꯊꯥꯖꯤꯜꯂꯤ ꯑꯗꯨꯕꯨ ꯕꯤꯝꯒꯤ ꯑꯗꯨ ꯀꯟꯈ꯭ꯔꯕ ꯁꯥꯐꯨ ꯑꯗꯨꯅ ꯍꯌꯤꯡ ꯑꯗꯨꯕꯨꯗꯤ ꯍꯥꯠꯂꯦ ꯍꯥꯏꯕꯕꯨ ꯃꯨꯅꯤ ꯑꯗꯨꯗꯤ ꯌꯥꯏꯃ ꯍꯥꯏꯅ ꯑꯃꯨꯛꯇꯪ ꯂꯥꯎꯔꯝꯂꯒ ꯒ꯭ꯌꯥꯟ ꯃꯥꯡꯈ꯭ꯔꯦ ꯃꯗꯨꯗ ꯚꯤꯝꯅ ꯀꯃꯥꯏꯅ ꯇꯧꯅꯁꯤꯗꯤ ꯃꯨꯅꯤ ꯗꯦꯕꯁꯤꯗꯤ ꯀꯣꯃꯥꯗ ꯂꯩꯈ꯭ꯔꯦꯗꯅ ꯀꯝꯇꯧꯅꯁꯤꯗꯤ ꯇꯥꯏꯔꯦꯟꯅ ꯀꯟꯒꯗ꯭ꯔꯥ ꯁꯨꯝꯆꯤꯠꯅ ꯀꯟꯒꯗ꯭ꯔꯥ ꯍꯥꯏꯁ ꯃꯁꯤꯗ ꯕꯥꯜꯇꯤꯟꯗ ꯌꯥꯎꯔꯤꯕ ꯏꯁꯤꯡ ꯑꯁꯤꯅ ꯍꯦꯛꯇ ꯍꯣꯠꯅꯔꯒꯦ ꯑꯁꯤ ꯈꯟꯗꯨꯅ ꯕꯤꯝꯅ ꯕꯥꯜꯇꯤꯟ ꯑꯗꯨ ꯂꯧꯔꯒ ꯕꯥꯜꯇꯤꯟ ꯑꯗꯨꯗ ꯌꯥꯎꯔꯤꯕ ꯏꯁꯤꯡ ꯃꯌꯥꯝꯗꯣ ꯃꯨꯅꯤꯗꯦꯕ ꯑꯗꯨꯗ ꯖ꯭ꯋꯥ ꯂꯥꯎꯅ ꯍꯩꯊꯈꯤ ꯃꯗꯨꯗ ꯃꯨꯅꯤꯗꯦꯕꯗꯣ ꯂꯥꯏꯕꯛ ꯐꯕꯅ ꯒ꯭ꯌꯥꯟ ꯂꯥꯛꯂꯦ ꯃꯍꯥꯛꯅ ꯒ꯭ꯌꯥꯟ ꯂꯥꯛꯄꯗ ꯕꯤꯝꯗ ꯌꯥꯝꯅ ꯆꯩꯔꯝꯃꯤ ꯍꯥꯏ ꯚꯤꯝ ꯀꯔꯤꯅꯣ ꯅꯪꯅ ꯇꯧꯔꯤꯕꯁꯤꯕꯣ ꯅꯠꯇꯦ ꯃꯤꯕꯨ ꯇꯨꯝꯂꯤꯉꯩꯗ ꯑꯗꯨ ꯀꯟꯅ ꯌꯩꯕ ꯍꯧꯅꯕ꯭ꯔꯣ ꯅꯪ ꯑꯩꯕꯨ ꯍꯥꯠꯅꯅꯕ ꯄ꯭ꯂꯥꯟ ꯇꯧꯕ꯭ꯔꯣ ꯁꯦꯡꯅ ꯍꯥꯏꯌꯨ ꯀꯗꯥꯏꯗꯒꯤ ꯃꯨꯅꯤꯗꯦꯕ ꯋꯥꯈꯜꯗꯣ ꯇꯥꯏꯌꯣꯟꯅꯔꯦ ꯃꯨꯅꯤꯒꯤ ꯃꯥꯏꯗ ꯍꯌꯤꯡ ꯑꯃ ꯇꯣꯡꯕꯗꯨꯗ ꯑꯩꯅ ꯍꯥꯠꯀꯦ ꯍꯥꯏꯗꯨꯅ ꯇꯧꯕꯗ ꯈꯔ ꯍꯦꯟꯖꯤꯟꯈꯤꯕꯅꯤ ꯊꯥꯖꯗ꯭ꯔꯒ ꯌꯦꯡꯕꯤꯌꯨ ꯃꯨꯅꯤꯗꯦꯕ ꯍꯌꯤꯡꯗꯨ ꯁꯤꯗ ꯂꯩꯔꯦ ꯀꯔꯥꯏ ꯄꯤꯔꯛꯎ ꯌꯦꯡꯒꯦ ꯆꯥꯒꯦ ꯍꯥꯏꯔꯣ ꯃꯨꯅꯤꯗꯦꯕ ꯍꯥꯏ ꯆꯥꯔꯣꯏꯅꯦ ꯍꯌꯤꯡꯕꯨ ꯀꯅꯥꯅ ꯆꯥꯅꯒꯦꯅꯦ ꯅꯪꯕꯨ ꯆꯥꯕ꯭ꯔോ ꯆꯥꯗꯦ ꯑꯗꯨꯅꯤ ꯀꯔꯥꯏ ꯄꯤꯔꯛꯎ ꯃꯁꯤꯒꯤ ꯍꯌꯤꯡꯁꯤ ꯃꯁꯤ ꯑꯁꯨꯝꯅ ꯃꯨꯅꯤꯗꯦꯕ ꯑꯗꯨꯅ ꯌꯥꯝꯅ ꯁꯥꯎꯅ ꯍꯌꯤꯡ ꯑꯗꯣ ꯅꯦꯠꯈꯥꯏꯈꯤ ꯑꯗꯨꯒ ꯌꯥꯏꯃ ꯑꯩ ꯉꯥꯏꯍꯥꯛꯀ ꯇꯨꯝꯒꯦ ꯅꯠꯇ꯭ꯔꯕꯗꯤ ꯑꯩ ꯌꯥꯝꯅ ꯋꯥꯔꯦ ꯍꯥꯏ ꯍꯨꯃꯥꯏ ꯍꯨꯃꯅꯨ ꯍꯌꯤꯡꯁꯨ ꯇꯥꯜꯂꯅꯨꯀꯣ ꯍꯣꯏ ꯃꯨꯅꯤꯗꯦꯕ ꯇꯨꯝꯕꯤꯌꯨ ꯑꯁꯨꯝꯅ ꯍꯥꯏꯔꯝꯃꯒ ꯃꯨꯅꯤꯗꯦꯕꯗꯣ ꯑꯃꯨꯛ ꯇꯨꯝꯈꯤ ꯑꯗꯨꯕꯨ ꯉꯥꯏꯍꯥꯛ ꯇꯨꯝꯕꯒ ꯈꯪꯍꯧ ꯍꯧꯒꯠꯂꯛꯏ ꯃꯗꯨꯗ ꯚꯤꯝꯅ ꯀꯩꯗꯧꯔꯒꯦ ꯃꯨꯅꯤꯗꯦꯕ ꯍꯥꯏꯗꯨꯅ ꯍꯪꯉꯤ ꯃꯗꯨꯗ ꯃꯨꯅꯤꯗꯦꯕꯅ ꯌꯥꯏꯕ ꯑꯩ ꯇꯨꯝꯕ ꯌꯥꯗ꯭ꯔꯦ ꯃꯤꯍꯨꯟꯁꯦ ꯆꯤꯡꯈꯠꯈ꯭ꯔꯕ ꯀꯩꯅꯣ ꯈꯪꯗꯦ ꯑꯗꯨꯅ ꯅꯪ ꯑꯣꯏꯅ ꯇꯨꯝꯖꯔꯣ ꯑꯁꯤ ꯍꯥꯏꯗꯨꯅ ꯚꯤꯝ ꯑꯣꯏꯅ ꯇꯨꯝꯈꯤ ꯑꯁꯨꯝꯅ ꯚꯤꯝꯅ ꯗꯨꯔꯕꯥꯁꯥ ꯃꯨꯅꯤ ꯁꯦꯕꯥ ꯇꯧꯔꯛꯄ ꯐꯅ ꯌꯥꯝꯅ ꯀꯨꯏꯔꯛꯂꯤ ꯁꯣꯝꯗ ꯗꯨꯔꯕꯥꯁꯥ ꯃꯨꯅꯤꯗꯤ ꯚꯤꯝꯒꯤ ꯆꯥꯛꯌꯥꯝ ꯊꯣꯡꯕ ꯂꯥꯛꯅꯕꯗ ꯋꯥꯕꯅ ꯂꯣꯏꯔꯤ ꯕ꯭ꯔꯍ꯭ꯃꯕꯨꯖꯟ ꯇꯧꯗꯨꯅ ꯏꯁꯥ ꯑꯁꯤ ꯈꯔ ꯊꯥꯛꯀꯦ ꯍꯥꯏꯗꯅ ꯈꯜꯂꯨꯕꯅꯤ ꯚꯤꯝꯒꯤ ꯆꯥꯛꯌꯥꯝ ꯊꯣꯡꯕꯗ ꯑꯩꯗꯤ ꯄꯨꯟꯁꯤꯔꯣꯏꯗꯧꯔꯤ ꯅꯠꯇꯦ ꯏꯕꯥꯅꯤꯒꯤ ꯃꯔꯛꯇ ꯃꯤꯅꯥꯏꯁꯤ ꯀꯔꯝꯕꯅꯣ ꯈꯪꯗ꯭ꯔꯦ ꯍꯥꯏꯋꯥꯅꯤ ꯉꯁꯤꯗꯒꯤꯗꯤ ꯆꯀ꯭ꯔꯤ ꯍꯧꯒꯦ ꯈꯪꯉꯣꯏꯗꯗꯣꯃ ꯑꯁꯨꯝꯅ ꯗꯨꯔꯕꯥꯁꯥ ꯃꯨꯅꯤꯅ ꯋꯥꯈꯜ ꯇꯧꯗꯨꯅ ꯂꯩꯔꯤꯉꯩ ꯚꯤꯝꯗꯣ ꯂꯥꯛꯂꯤ ꯑꯗꯨꯒ ꯃꯨꯅꯤꯗꯦꯕ ꯉꯁꯤꯒꯤ ꯆꯥꯛꯁꯤꯕꯨ ꯉꯜꯂꯤꯕ꯭ꯔꯣ ꯀꯩꯒꯤꯅꯣ ꯑꯗꯨ ꯍꯪꯉꯤꯗꯤ ꯍꯣ ꯂꯥꯝꯃꯦ ꯍꯥꯏ ꯌꯥꯏꯃ ꯂꯥꯎ ꯉꯁꯤꯗꯤ ꯏꯄꯥ ꯋꯥ ꯑꯃ ꯍꯥꯏꯒꯦ ꯀꯔꯤ ꯋꯥꯅꯣ ꯃꯨꯅꯤꯗꯦꯕ ngasi di pasai tulsi daina hariba sing ado chaningi nangbu tulsi daina gi sing piba ngamgadane kari haiba munidep tulsi daina haiba kana gi masanupi no dudi hai kaino malangang sibo hai tulsi daina haibani ne tulsi daina haiba nati masidi nangbu piba ngamgadro ngamni na munidep ai purakese ngai hak lai ngai biramu hai nang ngamdi sotana ngamgani ko ngamni wani munidep fai hek ngamdabda nang aina sab songadabani hai yai kaidi munidep ai chale asi haiduna bimsen magi mabudawgi banakta laklei aduga tulsi daina gi sing pinana ba haiki norda mabudawga bimsen da hai kadai dagi tulsi daina gi singune ha nati sing du lobu lakliban na sabu khangjabro kadai dagi khangdi dei budaw google da su phangdi ai matha sare bai budaw hai munna taw budu nangi tulsi daina hari ba sing adudi ai khoi swai da phangba sing nati barman lok ta phangba sing lai gi sing adubu nangna pi ni haidana gap taruriba loire heibumo adoi budaw ai bu siu hairoba nati haujiku nati muni di duna somdadi sab tawdugi makhu thangatana ngai hore ai bu kaido haibno tawrisi yenguni mase hai ai wa haige ai gi da khara khajik teram khigani madu pukhro
ꯑꯩꯅ ꯐꯥꯎꯕ ꯆꯥꯗꯕ ꯃꯈꯩ ꯇꯤꯟꯁꯦ ꯀꯨꯠ ꯀꯨꯠ ꯆꯣꯠꯂꯒ ꯌꯦꯡꯂꯒ ꯂꯩꯔꯤꯕꯅꯤ ꯃꯗꯨ ꯄꯨꯈ꯭ꯔꯣꯀꯣ ꯍꯣꯏ ꯐꯔꯦ ꯏꯕꯨꯗꯧ ꯃꯗꯨꯅ ꯍꯦꯛꯇ ꯋꯥ ꯂꯣꯏꯁꯤꯟꯅꯔꯨꯔꯒꯦ ꯑꯩ ꯆꯠꯂꯦ ꯏꯕꯨꯗꯧ ꯑꯁꯨꯝꯅ ꯚꯤꯝꯁꯦꯟꯗꯨ ꯃꯕꯨꯗꯧꯗꯒꯤ ꯆꯦꯡ ꯈꯔꯗꯨ ꯄꯨꯗꯨꯅ ꯃꯨꯅꯤꯒꯤ ꯃꯅꯥꯛꯇ ꯂꯥꯛꯂꯩ ꯑꯗꯨꯒ ꯃꯨꯅꯤꯗ ꯄꯤꯔꯝꯃꯤ ꯃꯗꯨꯗ ꯃꯨꯅꯤꯅ ꯆꯦꯡ ꯑꯗꯣ ꯆꯨꯝꯂꯦ ꯈꯪꯂꯕꯗꯒꯤ ꯆꯥꯛ ꯊꯣꯡꯕ ꯆꯪꯈ꯭ꯔꯦ ꯑꯁꯨꯝꯅ ꯅꯨꯃꯤꯠ ꯑꯗꯨꯗꯤ ꯚꯤꯝ ꯅꯥꯟꯊꯣꯛꯈꯤ ꯃꯊꯪꯒꯤ ꯑꯌꯨꯛꯅꯤ ꯃꯗꯨꯗꯁꯨ ꯗꯨꯔꯚꯥꯁꯥ ꯃꯨꯅꯤꯅ ꯆꯀ꯭ꯔꯤ ꯑꯃꯨꯛ ꯇꯧꯔꯛꯂꯩ ꯍꯥꯏ ꯚꯤꯝ ꯉꯁꯤꯗꯤ ꯏꯄꯥ ꯁꯃꯨꯗ꯭ꯔ ꯐꯦꯅꯥꯒꯤ ꯆꯦꯡ ꯆꯥꯅꯤꯡꯉꯤ ꯃꯗꯨ ꯅꯪꯕꯨ ꯄꯤꯕ ꯉꯝꯒꯗ꯭ꯔꯣ ꯀꯔꯤ ꯋꯥꯅꯣꯅꯦ ꯃꯨꯅꯤꯗꯦꯕ ꯄꯤꯌꯨ ꯍꯥꯏꯔꯒ ꯂꯣꯏꯔꯦ ꯉꯝꯒꯗ꯭ꯔꯥ ꯍꯥꯏꯁꯤꯕꯨ ꯀꯩꯅꯣ ꯁꯣꯏꯗꯅ ꯄꯨꯖꯔꯛꯀꯦ ꯑꯩ ꯆꯠꯂꯦ ꯃꯨꯅꯤꯗꯦꯕ ꯑꯁꯨꯝꯅ ꯍꯥꯏꯔꯝꯃꯒ ꯉꯁꯤꯁꯨ ꯚꯤꯝꯁꯦꯟꯗꯣ ꯃꯕꯨꯗꯧꯒꯤ ꯃꯅꯥꯛꯇ ꯂꯥꯛꯂꯤ ꯑꯗꯨꯒ ꯍꯥꯏꯔꯔꯤ ꯃꯗꯨꯗ ꯃꯕꯨꯗꯧꯅ ꯍꯦꯔꯥ ꯏꯕꯨꯡꯉꯣ ꯊꯣꯛꯄ ꯅꯠꯇꯦ ꯅꯪꯕꯨ ꯁꯃꯨꯗ꯭ꯔ ꯐꯦꯅꯥꯠ ꯏꯍꯦ ꯁꯃꯨꯗ꯭ꯔ ꯐꯦꯅꯥ ꯍꯥꯏꯕ ꯆꯦꯡꯁꯤ ꯅꯪꯕꯨ ꯎꯈ꯭ꯔꯕꯣ ꯀꯗꯥꯏꯗꯅꯣ ꯏꯕꯨꯗꯧ ꯃꯃꯤꯡ ꯇꯥꯕ ꯉꯁꯤꯅ ꯑꯍꯥꯟꯕꯅꯤ ꯑꯗꯨꯒ ꯅꯪꯅ ꯄꯤꯅꯤ ꯍꯥꯏꯔꯨꯔꯤꯕ ꯍꯣꯂꯛꯈꯤ ꯆꯠꯂꯣ ꯅꯪꯅ ꯊꯣꯛꯄ ꯈꯨꯝꯃꯨꯁꯨ ꯅꯪꯒꯤ ꯁꯃꯨꯗ꯭ꯔ ꯐꯦꯅꯥ ꯍꯥꯏꯕꯗꯨꯗꯤ ꯂꯥꯏꯒꯤ ꯆꯤꯡꯅꯤ ꯃꯨꯅꯤꯅ ꯅꯪꯕꯨ ꯋꯥꯍꯟꯒꯦ ꯍꯥꯏꯗꯅ ꯆꯀ꯭ꯔꯤ ꯇꯧꯔꯛꯂꯤꯕꯅꯤꯅꯦ ꯅꯪꯅ ꯃꯁꯤꯗ ꯏꯁ ꯍꯔꯥꯎꯒ ꯆꯦꯜꯂꯛꯗꯅ ꯆꯠꯂꯣ ꯑꯣ ꯃꯨꯅꯤꯅ ꯑꯩꯕꯨ ꯋꯥꯔꯅꯕ ꯁꯤꯟꯕ ꯑꯣꯏꯔꯕꯀꯣ ꯐꯩ ꯈꯪꯒꯅꯤꯗꯅ ꯃꯥ ꯏꯕꯨꯗꯧ ꯃꯥꯅ ꯉꯝꯃꯒ ꯑꯩꯕꯨ ꯂꯥꯛꯅꯁꯅꯨ ꯑꯩꯅ ꯉꯝꯂꯒ ꯃꯥꯕꯨ ꯂꯥꯛꯅꯒꯦ ꯃꯔꯛ ꯑꯁꯤꯗ ꯏꯕꯨꯗꯧꯒ ꯑꯩꯒ ꯎꯅꯩ ꯍꯥꯏꯕꯁꯦ ꯏꯕꯨꯗꯧꯅ ꯃꯨꯅꯤꯗ ꯇꯥꯛꯀꯅꯨ ꯑꯩ ꯆꯠꯂꯦ ꯒꯨꯗ ꯕꯥꯏ ꯀꯩꯅꯣ ꯃꯥꯅ ꯇꯧꯔꯝꯃꯤꯁꯤꯅ ꯃꯁꯤ ꯂꯩꯅꯥ ꯍꯦꯟꯖꯤꯜꯂꯝꯃꯦꯗꯅ ꯑꯁꯨꯝꯅ ꯚꯤꯝꯗꯨ ꯃꯕꯨꯗꯧ ꯚꯤꯁꯃꯒꯤ ꯃꯅꯥꯛꯇꯒꯤ ꯊꯣꯔꯛꯂꯒ ꯆꯠꯅ ꯈꯜꯂꯤ ꯑꯩ ꯍꯧꯖꯤꯛ ꯀꯩꯗꯧꯅꯤ ꯃꯨꯅꯤ ꯗꯦꯕꯗꯨ ꯁꯝꯕꯜ ꯃꯔꯨꯝꯗꯒꯤ ꯂꯨꯝꯂꯒ ꯅꯥꯎꯔꯤꯅ ꯀꯥꯞꯄꯒ ꯇꯥꯟꯈ꯭ꯔꯁꯤꯔꯅꯦ ꯑꯗꯨꯁꯨ ꯌꯥꯔꯣꯏ ꯀꯣꯟꯅ ꯈꯪꯅꯔꯛꯑꯗꯤ ꯃꯊꯣꯡ ꯆꯥꯔꯣꯏꯗ ꯉꯥꯏꯈꯣꯅꯤ ꯍꯩꯁ ꯀꯩꯅꯣꯝ ꯂꯥꯛꯑꯦ ꯌꯦꯁ ꯒꯨꯗ ꯑꯥꯏꯗꯤꯌꯥ ꯃꯗꯨ ꯍꯦꯛꯇ ꯍꯥꯏꯔꯒꯦ ꯑꯗꯨꯗꯤ ꯑꯩ ꯏꯄꯟ ꯃꯍꯥꯔꯥꯖꯀꯤ ꯄꯨꯀꯩꯗ ꯆꯠꯂꯒꯦ ꯑꯁꯨꯝꯅ ꯈꯜꯂꯒ ꯚꯤꯝꯗꯣ ꯙ꯭ꯔꯤꯇꯔꯥꯁꯇ꯭ꯔꯒꯤ ꯃꯅꯥꯛꯇ ꯆꯠꯈꯤ ꯃꯗꯨꯒꯤ ꯃꯇꯨꯡ ꯃꯍꯥꯛꯅ ꯆꯦꯡ ꯈꯔ ꯄꯨꯔꯒ ꯗꯨꯔꯚꯥꯁꯥ ꯃꯨꯅꯤꯒꯤ ꯃꯅꯥꯛꯇ ꯂꯥꯛꯂꯩ ꯑꯗꯨꯒ ꯆꯦꯡ ꯑꯗꯣ ꯄꯤꯔꯝꯃꯤ ꯃꯨꯅꯤꯗꯦꯕ ꯆꯦꯡ ꯍꯥꯏꯕꯗꯨ ꯁꯤꯗ ꯂꯩꯖꯔꯤ ꯌꯥꯏꯃ ꯀꯗꯥꯏ ꯌꯥꯏꯃ ꯁꯤꯗꯤ ꯅꯣꯏ ꯅꯄꯥꯒꯤ ꯁꯃꯨꯗ꯭ꯔ ꯐꯦꯅꯥꯔꯥ ꯁꯤꯗꯤ ꯇꯥꯎꯊꯕꯤꯒꯤ ꯆꯦꯡꯅꯤꯅꯦ ꯅꯪꯒꯤꯁꯤ ꯑꯩꯉꯣꯟꯗ ꯄ꯭ꯔꯦꯡ ꯇꯧꯔꯤꯕ꯭ꯔꯣ ꯀꯩꯅꯣꯅꯦ ꯃꯨꯅꯤꯗꯦꯕ ꯅꯅꯥꯏꯅ ꯄꯨꯖꯔꯛꯂꯤꯕ ꯆꯦꯡ ꯑꯁꯤ ꯁꯃꯨꯗ꯭ꯔ ꯐꯦꯅꯥꯅꯤ ꯅꯃꯤꯠꯇꯨ ꯇꯥꯡꯕ꯭ꯔꯣ ꯍꯥꯏ ꯚꯤꯝ ꯑꯩꯕꯨ ꯑꯄꯪꯕꯅꯤ ꯈꯜꯂꯤꯕ꯭ꯔꯣ ꯅꯪꯅ ꯄꯨꯔꯛꯂꯤꯕ ꯑꯁꯤ ꯃꯁꯤ ꯁꯃꯨꯗ꯭ꯔ ꯐꯦꯅꯥ ꯅꯠꯇꯦ ꯃꯁꯤ ꯇꯥꯎꯊꯕꯤꯒꯤ ꯆꯦꯡꯅꯤꯅꯦ ꯑꯗꯨ ꯇꯥꯎꯊꯕꯤꯗꯨꯅꯤ ꯁꯃꯨꯗ꯭ꯔ ꯐꯦꯅꯥ ꯍꯥꯏꯁꯤ ꯀꯩꯅꯣ ꯈꯪꯗꯦ ꯉꯥꯏꯈꯣ ꯀꯝꯗꯧꯅ ꯇꯥꯎꯊꯕꯤꯁꯤ ꯁꯃꯨꯗ꯭ꯔ ꯐꯦꯅꯥ ꯑꯣꯏꯔꯤꯕ ꯍꯥꯏꯌꯨ ꯍꯥꯏꯖꯒꯦ ꯃꯨꯅꯤꯗꯦꯕ ꯅꯅꯥꯗꯨ ꯇꯥꯁꯤꯜꯂꯨ ꯁꯃꯨꯗ꯭ꯔ ꯍꯥꯏꯕꯗꯤ ꯁꯃꯨꯗ꯭ꯔꯒꯤ ꯏꯊꯛ ꯏꯄꯣꯝꯗꯨꯅꯤ ꯑꯗꯨꯒ ꯐꯦꯅꯥ ꯍꯥꯏꯕꯅ ꯀꯣꯡꯒꯣꯟꯅꯤ ꯑꯗꯨ ꯑꯣꯏꯕ ꯇꯥꯔꯒꯗꯤ ꯁꯃꯨꯗ꯭ꯔꯒꯤ ꯏꯊꯛꯇ ꯀꯣꯡꯒꯣꯟꯅ ꯇꯥꯎꯕꯒꯨꯝꯅ ꯇꯥꯎꯔꯒ ꯍꯧꯕ ꯉꯝꯕ ꯐꯧꯗꯤ ꯇꯥꯎꯊꯕꯤꯅꯤ ꯑꯗꯨꯅ ꯃꯁꯤꯁꯨ ꯁꯃꯨꯗ꯭ꯔ ꯐꯦꯅꯥ ꯀꯧꯅꯕꯅꯤ ꯃꯨꯅꯤꯗꯦꯕ ꯑꯗꯨꯅ ꯃꯁꯤ ꯄꯨꯖꯔꯛꯂꯤꯕꯅꯤ ꯑꯣ ꯆꯨꯝꯃꯦ ꯐꯔꯦ ꯑꯗꯨꯗꯤ ꯑꯩ ꯆꯥꯛ ꯊꯣꯡꯂꯨꯈꯤꯒꯦꯀꯣ ꯍꯣꯠꯅꯕꯤꯌꯨ ꯅꯆꯥꯗꯤ ꯆꯥꯛ ꯂꯣꯏꯕ ꯉꯥꯏꯖꯔꯒꯦ ꯑꯁꯨꯝꯅ ꯋꯥꯔꯤ ꯁꯥꯟꯅꯔꯕ ꯃꯇꯨꯡ ꯃꯨꯅꯤꯗꯨ ꯆꯥꯛ ꯊꯣꯡꯕ ꯆꯪꯈ꯭ꯔꯦ ꯑꯗꯨꯕꯨ ꯃꯨꯅꯤꯗꯨ ꯌꯥꯝꯅꯗꯤ ꯁꯥꯎꯅꯤꯡꯈꯤ ꯅꯨꯃꯤꯠ ꯑꯗꯨꯃ ꯍꯧꯈ꯭ꯔꯦ ꯃꯊꯪꯒꯤ ꯅꯣꯡꯉꯥꯜꯂꯤ ꯃꯗꯨꯗꯁꯨ ꯃꯨꯅꯤꯅ ꯚꯤꯝꯗ ꯆꯀ꯭ꯔꯤ ꯑꯃ ꯇꯧꯗꯨꯅ ꯃꯍꯥꯛꯄꯨ ꯑꯃꯨꯛꯇꯪ ꯁꯥꯞ ꯁꯣꯟꯅꯅꯕ ꯇꯟꯖꯥ ꯉꯥꯏꯔꯤ ꯉꯔꯥꯡꯗꯤ ꯃꯥꯅ ꯉꯝꯗꯅ ꯑꯩꯕꯨ ꯇꯥꯎꯊꯕꯤꯒꯤ ꯆꯦꯡ ꯄꯤꯖꯕ ꯈꯪꯒꯅꯤꯗꯅ ꯉꯁꯤꯗꯤ ꯃꯥꯅ ꯉꯝꯂꯣꯏꯗꯕ ꯀꯔꯤ ꯍꯥꯏꯁꯤꯒꯦ ꯈꯪꯒꯅꯤꯗꯅ ꯃꯥ ꯑꯁꯨꯝꯅ ꯈꯜꯂꯤꯉꯩ ꯚꯤꯝꯗꯨ ꯂꯥꯛꯏ ꯑꯗꯨꯒ ꯀꯔꯦꯝꯅꯔꯒ ꯃꯨꯅꯤꯗꯦꯕ ꯉꯔꯥꯡꯒꯤ ꯁꯃꯨꯗ꯭ꯔ ꯐꯦꯅꯥꯗꯨ ꯀꯝꯗꯧꯕꯤꯕꯒꯦ ꯉꯁꯤꯁꯨ ꯑꯗꯨꯝ ꯊꯣꯡꯒꯗꯧꯔꯤꯕ꯭ꯔꯣ ꯍꯥꯏ ꯌꯥꯏꯃ ꯌꯥꯔꯦ ꯏꯄꯥꯅꯦ ꯋꯥꯔꯦ ꯃꯗꯨꯒꯤ ꯋꯥꯐꯝꯗꯣ ꯍꯦꯛ ꯇꯥꯕꯒꯅꯦ ꯇꯥꯎꯊꯕꯤ ꯊꯣꯜꯂꯝꯂꯤꯕ ꯁꯥꯏꯟꯇꯤꯁꯇꯣ ꯃꯈꯧꯔꯤ ꯆꯅꯝꯗꯨ ꯃꯦꯠꯂꯒ ꯍꯥꯠꯅꯤꯡꯉꯤ ꯍꯦꯔꯥ ꯃꯨꯅꯤꯗꯦꯕꯅ ꯋꯥ ꯁꯣꯏꯖꯕꯅꯤ ꯃꯨꯅꯤꯗꯦꯕꯅ ꯂꯥꯏꯔꯩꯕꯥꯛꯀꯤ ꯁꯃꯨꯗ꯭ꯔ ꯐꯦꯅꯥꯗꯨ ꯄꯣꯔꯛꯎ ꯍꯥꯏꯔꯕꯗꯤ ꯐꯔꯣꯏꯗ꯭ꯔꯣ ꯑꯗꯨ ꯑꯣꯏꯔꯕꯗꯤ ꯑꯩꯅ ꯃꯗꯨ ꯄꯤꯔꯣꯏꯗ꯭ꯔో ꯃꯥꯒꯤ ꯕ꯭ꯔꯍ꯭ꯃꯥ ꯍꯥꯏꯕꯗꯨꯗꯤ ꯑꯩꯅ ꯃꯍꯩ ꯇꯝꯕꯤꯈꯤꯕꯅꯤ ꯃꯥꯒꯤ ꯌꯨꯇ꯭ꯌꯨꯕ ꯆꯦꯅꯦꯜꯒꯗꯨ ꯑꯩꯅ ꯁꯦꯝꯕꯤꯈꯤꯕꯅꯤꯅꯦ ꯁꯦꯝꯃꯝꯃꯅꯤ ꯑꯩꯅ ꯄꯥꯎ ꯑꯃꯇꯪ ꯄꯤꯈꯤꯕꯗ ꯆꯦꯟꯗꯨꯅ ꯊꯤꯜꯂꯛꯀꯗꯕꯗꯨꯕꯨ ꯃꯥꯅꯗꯤ ꯑꯩ ꯍꯦꯛ ꯎꯕꯒ ꯏꯌꯥꯝꯕ ꯍꯥꯏꯗꯅ ꯀꯣꯟꯕꯨꯋꯣ ꯊꯥꯡꯕꯨꯋꯣ ꯑꯃꯨꯛꯇꯣꯏꯕ ꯃꯍꯥꯅꯤ ꯌꯥꯔꯦ ꯌꯥꯏꯃ ꯄꯛꯁꯤꯜꯂꯛꯇ꯭ꯔꯦ ꯑꯗꯨꯏ ꯁꯔꯨꯛ ꯋꯥ ꯍꯥꯏꯒꯦ ꯉꯁꯤꯅ ꯑꯃꯨꯛ ꯀꯔꯤ ꯋꯥ ꯁꯦ ꯑꯩ ꯍꯥꯏꯒꯦ
ngasi di kam dai nu hai ba san na du gi sangom chaningi madu nangbu piba ngamgadane ngamoi ni sak nangbu ngamni muni de ai se tawgita ngami ba bim ni hai ba si muni de buna khangbi de fare ai chale muni de ai ngai kho ai yai ma ngai kho nang na sangom porak pada san ado yaruk kada bani madu natrapati sangom thapadi lara dana ne ut on gani ko fare muni de ai ne san ne ke ne pulab hekta pujara age chale asi haiduna bim sendu mabudo bisma ki panakta chenki maruda somda durwasa na khali khadak tawba ngang ngasi ti kap khai dana hat tara dana sandu hek porta badaba bom langsilaga ut olange khangani dana he mina taragai si angaw malani changhorage somda bimdu mabudo gi manak jarok lei bimna ta chilak pa du da bismana hai Kedore, kanagi kari amu khula lurage ha nang de sena badane ai sei nupi thiba khangoi dori hayo kedora ba ibudau kamdai nupi yu kari kamdai nupi yo hai adu ge sandu di swai da phangiba mamole ge sanjang nate budu sidi mi gi saragada basista muni na seba tawriba amatta ngari ba kauni nang na moli da adu pi ge hayu ro as hoi do hayu re adu kamai tau sigi do kamai tawni sijaba tare dana jindon leiton phaba nathun di gong lauraga gap tawadi sijaba chopan nangba tare dana chalo matha sana ne muni di bagi banak ne goroi bungo as hoi do ai chale asi haram laga bim sendo matha sana sukhi hais ai gi ina woi lai woi na toba krishna leiko mangon de hekta hairage adudi aswai de hekta korage Oh Krishna asamna bimna ko paduda Krishna da prap lai aduga dada yaima kedurage ina bungo sumdu buni asi harga drubasa muni na harakpa san adugi wari pumba tammi paduda Krishna na he dada yaima adugi bu ai le si ubidro se amta hadu se ai san onge ha kai haiba prabu san onge haiba yagadrone basiduga hai ai porat pai haibasi nang khanglu natro ha handu se hai ngai ko wa mati haige huron munina sanse piyo he khaira ba nang piba yade ko piroida ai ba ngobro na nang sengadi piro ko as paru matamdugi wadu bu hoji kamaina haidinu ai lai dona hoi ne chumini atusu pare ai sanolage ko asumna Krishna na olaba kamdainu ki san ado singduna drubasa punni ki manakta laklei maduda bhimna muni hek ubada ho muni de san pura mapan da thoro tumbaga chabaga tawduna hek leida yaima ai thore asida alu yumlokpa khabarama sum parambani kadai sandi asida ledisi kamdaina sanduni ni muni de asibo is mayang ikan kangadana mande he ai skin toroga mukti yenge hai kairu ni not result phone thari basiwa moni de yengba haitrabo hai summe nangi se kamdai nuni mandi he as mani mi moni de thajadraga ai kauge se hai kamdai nu to kumisidi phare adodi 상곰 숨모 싹 튕기니 호이 무니데 아섬나 한데기 마땅 아시수 크리스나나 간비두나 시호드리 마두기 마tung 상곰 러브가 드루바사 무니나 빔다 산 아도 망곤데 피유 하이리 마루다 빔나 하라우 피키 아두부 빔나 아이리 무니게 세바 라코니 아두나 산게 세바 떠번 감로이 하이리 와파 마루다 무니나 마우나 떠저레게 하이나 야나리 madugi matung san ado napi hoba jaga amata usuk jesenduna punduna thanami aduga makoi anidi sakhumda changduna sak thongli madugi matung drubasa munina mapanda amuk thuraktuna san adubu sek torpadadi leiramdri maruda munina bhimda thiminna ba haiki adubu bhimna yakhidi munidev aidi ngasaina haijabaduni aidi thibang ngamoi haidana natti aibu san cheba lakpa khambro
hai nangi khamba khamnu phuna bagi wari do ngai khon hei san leitri hai bani ne a khangde khangde moni de ai ge di san singbiro hai sini e hojik ta ma khi bagi matha sari aduga san singo ne asi hai ramaga imuga sangki maruda bhimna moni de tasin na disi yengune matung manau ne sakri tawra aba ai diba san singu hekta hai gedamni bhimna san singu hai na hairak pa aduda imung tagi munina kari san singju as karai dagi san singju ro nana diba asop na haina raga numittu ma haukhrai masidagi muni do amuk hanna bhimda chaki tawrakhijai matam kharage matungni numittu ekadasi numitni munina bhimda numit aduma sara henaba hairami maruda bhimna ahan bada yaramdi adubu kono thangda yari numit aduma haukhrai mathangi ayukni bhimdi phamungda leiri ngarang chara helubagi ware haiduna adumak phamungda leiri adubu muniti ayuki sak thonganaba iru jaruraga sak thongkhrai numittu munina hawai phutli madu munba ngaibu oina lai ningtho uge khanduna muni adudi lai ningduna leiri adubu somdadi hawai ado patharakli maruda bhimna haima masi hawai se pathare ni as game sisu hojilugum tau munide hawai se pathare ase gas ka loi mut patare mi munide as ta dine tawrise masina sum pathakhradi loina mangani ai hekta hogal legeda as blanket sisu planle tawrise asomna bimna phamung dagi songtharaklaga khabai paiduna hawai otpa do munina imung changlakpada ure maruda munina oh my god hai kon phingna ba nataba mi gi bhim munide kayuna na tawribase munide hawai ulambani ya chacha hawai ulambani gaina haijaba sari aina somda siri hari de kadnaba asok thawai yaw thongliba hawai asu nangna blanket ne kaine paitharaga ulam liba sibu kaino haibani nang siri aina ut olan ba tare do munide karigama munide ne singdu chairaga manta solaba yengu aina chegap na chappa pairi ba injang asaba sina na mai da hajil lekadabani khangu ngaiko thamune nangdi uyando amka thamu adodi munide aisu uyan thamge munide basu isingi khujai do thamu hai khujai hayuni kamandalu hayune ye munide kamandalu wegera alu gali wegera thamu hayre thamu phare thamge se nati karigino banang ir phawa lujri banang na sak thonglamli basibo ha hera munide aine hena taliponi nati hawai thonglamaga lai ningna leithokpa muni gi kokdubu madrapo chabo ninghawroi dongna kaino khangdiba khabai siga sigap sigatani aine sokpa injang sidi soktabanina laida katpa yagini khabi ga sigut ka sidi iru jarurage adu chamthorage hai yaima mado ipa yabaga moi nangna yai hairabanina nang kalu karigumba aigi ibungona lopirapati phai natrapati kaya nungaroi koibungo fare ai hekta kachage asi haiduna bimchen ado irujaba chakhrei madugi matung bimdo irujaba loraga karaklaga laigi sak thadoktuna lai khoirami adubu itha thajadana bimna kaliba sa injang ado krishna masamak laktuna sarari madu ubada drupasa munina haima sai aina katpadana saraga bimna katpadana saba lore ai kandi krishna la inga sida amukta khoiram jahoge ho krishna jai hai kainu ne mi ne sari thai inga sida pakthare sina prabhu aina drupasa ne hogolo muni kai haini ha prabhu ki sa arimado khajita chajage ha lai gi chak chabasi pusi sangi dro phai ado ai gi dil loikhre dada yai magi ne dana khara khambani mangonda hainaro adudi ai chale ko asi haram laga krishna do mangkhre maruda munina hai bhim kadai chak to khara piro kainoda sidi ai gi ni mi krishna na khapiramba adai thajallani krishna na ibani chamino haramine adu waraga krishna ka sa ro yadro adai nang lukham sara ani ising pairage sap solage pring tawbuni ba munide saugan basinaba ase somda leire asumna bimna munida sakhara khaiduna chaminakhi maruda munina ngasidagi nanna sak thongo
ꯅꯪꯅ ꯀꯠꯄꯅ ꯂꯥꯏꯅ ꯂꯧꯏ ꯍꯥꯏꯗꯨꯅ ꯚꯤꯝꯕꯨ ꯄꯨꯖꯥꯔꯤ ꯐꯝ ꯍꯥꯞꯈꯤ ꯅꯨꯃꯤꯠ ꯑꯗꯨꯃ ꯍꯧꯈ꯭ꯔꯦ ꯃꯊꯪꯒꯤ ꯑꯌꯨꯛꯅꯤ ꯚꯤꯝꯗꯨ ꯆꯥꯛ ꯊꯣꯡꯕ ꯂꯣꯏꯔꯒ ꯃꯨꯅꯤꯗ ꯆꯥꯅꯅꯕ ꯍꯥꯏꯔꯝꯃꯤ ꯃꯗꯨꯗ ꯃꯨꯅꯤꯅ ꯑꯩ ꯏꯔꯨꯖꯔꯨꯈꯤꯒꯦ ꯍꯥꯏꯔꯝꯂꯒ ꯆꯠꯈ꯭ꯔꯦ ꯃꯗꯨꯗ ꯚꯤꯝꯅ ꯑꯦ ꯃꯨꯅꯤꯁꯤꯗꯤ ꯏꯔꯨꯖꯔꯨꯅꯤ ꯍꯥꯏꯔꯒ ꯑꯩꯈꯣꯏꯔꯣꯝꯗ ꯆꯠꯈ꯭ꯔꯤꯅꯤ ꯑꯗꯨꯗꯤ ꯃꯨꯅꯤꯒꯤ ꯁꯦꯕꯥꯁꯤ ꯑꯩꯈꯣꯏꯔꯣꯝꯗ ꯑꯣꯏꯅ ꯍꯦꯛꯇ ꯇꯧꯔꯒꯦ ꯑꯁꯤ ꯈꯟꯗꯨꯅ ꯚꯤꯝꯅ ꯃꯥꯅ ꯆꯥꯛ ꯊꯣꯡꯕꯗ ꯁꯤꯖꯤꯟꯅꯕ ꯈꯥꯕꯩ ꯆꯦꯒꯞ ꯄꯨꯝꯅꯃꯛ ꯃꯈ꯭ꯋꯥꯡꯗ ꯌꯥꯟꯁꯤꯟꯕ ꯌꯥꯎ ꯃꯉꯛꯇ ꯌꯥꯟꯁꯤꯟꯕ ꯌꯥꯎ ꯆꯐꯨ ꯎꯌꯥꯟꯅꯗꯨꯅ ꯐꯃꯨꯡꯗ ꯄꯨꯂꯞ ꯊꯥꯡꯒꯠꯂꯒ ꯂꯥꯛꯂꯤ ꯃꯗꯨ ꯎꯕꯗ ꯃꯨꯅꯤꯅ ꯍꯥꯏ ꯒꯙꯥ ꯑꯃ ꯂꯥꯛꯂꯤꯅꯦ ꯍꯥꯏ ꯒꯙꯥ 이해 소리 하이 빔 무니데브 ꯀꯩꯅꯣ ꯇꯧꯔꯤꯕꯗꯨꯗꯤ ꯃꯨꯅꯤꯗꯦꯕꯒꯤ ꯁꯦꯕꯥꯁꯤ ꯑꯩꯈꯣꯏꯔꯣꯝꯗ ꯑꯣꯏꯅ ꯇꯧꯔꯒꯦ ꯍꯥꯏꯗꯨꯅ ꯂꯥꯛꯆꯕꯅꯤ ꯑꯥꯗ ꯇꯧꯕꯗꯣ ꯑꯩ ꯍꯩꯅꯗ꯭ꯔꯕ ꯐꯔꯦ ꯑꯩꯁꯨ ꯍꯩꯅꯗ꯭ꯔꯦ ꯊꯝꯃꯨ ꯎꯈꯣꯡꯁꯤꯗ ꯁ꯭ꯋꯥꯁꯤꯗꯅꯦ ꯄꯨꯂꯞ ꯍꯣꯠꯅꯔꯁꯤ ꯑꯁꯨꯝꯅ ꯃꯨꯅꯤꯗꯦꯕ ꯑꯃꯗꯤ ꯚꯤꯝ ꯆꯥꯛ ꯆꯥꯃꯤꯟꯅꯈꯤ ꯃꯗꯨ ꯂꯣꯏꯔꯒ ꯃꯨꯅꯤꯅ ꯐꯔꯦ ꯌꯥꯏꯃ ꯉꯁꯤꯗꯒꯤ ꯑꯩꯁꯨ ꯍꯟꯈ꯭ꯔꯒꯦ ꯑꯗꯨꯕꯨ ꯅꯪꯉꯣꯟꯗ ꯑꯩꯅ ꯄꯤꯔꯝꯒꯗꯕ ꯕꯣꯔꯗꯤ ꯉꯁꯤꯗꯒꯤ ꯏꯀꯨꯏ ꯀꯨꯏꯗꯅ ꯅꯈꯣꯏ 105 ꯂꯥꯟ ꯇꯧꯒꯗꯧꯔꯤ ꯃꯗꯨꯗ ꯅꯈꯣꯏꯅ ꯉꯝꯖꯗꯨꯅ ꯅꯣꯏ ꯅꯥꯃꯥꯁꯦ ꯁꯦꯕꯥ ꯇꯧꯕ ꯉꯝꯖꯔꯣ ꯑꯩ ꯆꯠꯂꯦ ꯍꯥꯏꯁ ꯃꯨꯅꯤꯒꯤ ꯕꯣꯔꯁꯤꯗꯤ ꯍꯥꯎꯇ꯭ꯔꯦꯍꯦ ꯋꯥꯔꯤ ꯑꯁꯤ ꯃꯇꯥꯡ ꯑꯁꯤꯗ ꯂꯣꯏꯖꯔꯤ ꯋꯥꯔꯤ ꯑꯁꯤꯅ ꯃꯃꯤꯡ ꯂꯩꯔꯕ ꯂꯧꯁꯤꯡꯒꯤ ꯄꯨꯀꯩ ꯑꯣꯏꯔꯤꯕ ꯃꯍꯥꯚꯥꯔꯠꯀꯤ ꯋꯥꯔꯤ ꯑꯗꯨꯕꯨ ꯀꯔꯦꯝ ꯀꯊꯥꯏꯅꯕ ꯎꯁꯤꯠꯇꯕꯒꯤ ꯋꯥꯈꯜ ꯌꯥꯎꯖꯗꯦ ꯑꯗꯨ ꯃꯌꯥꯝꯒꯤ ꯅꯨꯡꯉꯥꯏꯅꯕ ꯃꯣꯗꯔꯟ ꯐꯣꯔꯝꯗ ꯂꯤꯖꯕꯅꯤ ꯑꯁꯣꯏꯕ ꯑꯔꯥꯟꯕ ꯈꯤꯕꯤ ꯉꯥꯛꯄꯤꯒꯅꯤ ꯃꯌꯥꯝ ꯑꯔꯣꯏꯕꯗ ꯑꯃꯨꯛꯀ ꯍꯟꯅ ꯏꯀꯣꯛꯂꯣꯟꯅ ꯈꯣꯏꯔꯨꯝꯖꯔꯤ